ꯄꯥꯎꯆꯦꯗ ꯐꯣꯡꯈꯤꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯅꯤꯄꯨꯔꯗ ꯒꯟꯖꯥ ꯊꯥꯕꯒꯤ ꯑꯌꯥꯕ ꯄꯤꯈꯤꯕꯒꯤ ꯆꯤꯡꯅꯕ ꯂꯩꯔꯦ꯫ ꯀꯥꯡꯄꯣꯛꯄꯤ ꯗꯤꯁꯇ꯭ꯔꯤꯛꯀꯤ ꯑꯥꯖꯗꯟ ꯕ꯭ꯂꯣꯛꯀꯤ ꯃꯅꯨꯡ ꯆꯟꯕ ꯒꯣꯇꯥꯟꯀꯣꯠ ꯚꯤꯂꯦꯖꯀꯤ ꯄꯥꯛ ꯆꯥꯎꯕ ꯆꯤꯡꯃꯥꯏꯒꯤ ꯁꯔꯨꯛ ꯈꯔꯗ ꯒꯟꯖꯥ ꯄꯥꯛ ꯁꯟꯅ ꯊꯥꯕꯒꯤ ꯚꯤꯗꯤꯑꯣ ꯚꯥꯏꯔꯦꯜ ꯑꯣꯏꯔꯛꯂꯦ꯫ ꯍꯥꯏꯔꯤꯕ ꯚꯤꯗꯤꯑꯣ ꯑꯁꯤꯅ ꯑꯆꯨꯝꯕ ꯑꯣꯏꯔꯕꯗꯤ ꯃꯅꯤꯄꯨꯔ ꯃꯤꯌꯥꯝꯒꯤ ꯂꯥꯏꯕꯛ ꯊꯤꯕꯅꯤ꯫ Narcotics Drugs and Psychotropic Substances Act 1985ꯀꯤ ꯃꯅꯨꯡ ꯆꯟꯕ ꯒꯟꯖꯥꯕꯨ ꯄꯥꯛ ꯁꯟꯅ ꯊꯥꯔꯝꯂꯤꯕ ꯑꯁꯤ ꯃꯅꯤꯄꯨꯔ ꯂꯩꯉꯥꯛꯅ ꯑꯌꯥꯕ ꯄꯤꯊꯣꯛꯈꯤꯕ꯭ꯔꯥ? ꯀꯔꯤꯒꯨꯝꯕ ꯑꯌꯥꯕ ꯄꯤꯈꯤꯕ ꯂꯩꯔꯒꯅ ꯀꯔꯤ ꯃꯔꯝꯒꯤ ꯄꯤꯔꯤꯕꯅꯣ ꯍꯥꯏꯕꯗꯨ ꯁꯦꯡꯗꯣꯛꯐꯝ ꯊꯣꯛꯏ ꯍꯥꯏꯅ Coalition Against Drug and Alcoholꯒꯤ secretary ꯈꯣꯟꯗꯣꯡꯕꯝ ꯑꯥꯅꯟꯗ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯂꯩꯉꯥꯛꯅ ꯑꯌꯥꯕ ꯄꯤꯈꯤꯕꯒꯤ ꯆꯤꯡꯅꯕ ꯂꯩꯔꯦ ꯍꯥꯏꯅꯁꯨ ꯐꯣꯡꯗꯣꯔꯛꯂꯤ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗ ꯅꯦꯁꯅꯦꯜ ꯍꯥꯏꯋꯦ ꯈꯨꯠꯂꯥꯏ ꯑꯣꯏꯅ ꯁꯤꯖꯤꯟꯅꯕ ꯊꯤꯡꯅꯅꯕ ꯍꯣꯠꯅꯁꯤ꯫ ꯅꯦꯁꯅꯦꯜ ꯍꯥꯏꯋꯦꯗ ꯃꯈꯜ ꯑꯃꯗꯒꯤ ꯑꯊꯤꯡꯕ ꯑꯄꯟꯕ ꯄꯤꯗꯅꯕ ꯁꯨꯄ꯭ꯔꯤꯝ ꯀꯣꯔꯠꯀꯤ ꯑꯀꯟꯕ ꯔꯨꯂꯤꯡ ꯂꯩꯔꯕꯁꯨ ꯁ꯭ꯇꯦꯠ ꯑꯁꯤꯗ ꯉꯜꯂꯤꯉꯩ ꯃꯇꯝꯗ ꯆꯤꯡꯒꯤ ꯑꯣꯔꯒꯅꯥꯏꯖꯦꯁꯟꯁꯤꯡꯅ ꯃꯔꯝ ꯆꯥꯕ ꯆꯥꯗꯕ ꯗꯤꯃꯥꯟꯁꯤꯡ ꯅꯦꯁꯅꯦꯜ ꯍꯥꯏꯋꯦ ꯑꯁꯤ ꯈꯨꯠꯂꯥꯏ ꯑꯣꯏꯅ ꯁꯤꯖꯤꯟꯅꯗꯨꯅ ꯅꯝꯗꯨꯅ ꯗꯤꯃꯥꯟꯁꯤꯡ ꯐꯪꯅꯅꯕ ꯍꯣꯠꯅꯔꯒ ꯂꯥꯛꯄꯅ ꯉꯁꯤꯁꯨ ꯆꯤꯡꯒꯤ ꯂꯨꯞꯁꯤꯡꯅ ꯃꯗꯨꯒꯤ ꯍꯩꯅꯕꯤ ꯑꯗꯨ ꯊꯥꯗꯣꯛꯄ ꯉꯝꯗ꯭ꯔꯤ꯫ ꯗꯤꯃꯥꯟ ꯈꯨꯗꯤꯡꯃꯛ ꯅꯦꯁꯅꯦꯜ ꯍꯥꯏꯋꯦ ꯊꯤꯡꯖꯤꯜꯂꯒ ꯐꯪꯒꯅꯤ ꯍꯥꯏꯅ ꯈꯜꯂꯤꯕ ꯋꯥꯈꯜꯂꯣꯟ ꯑꯁꯤ ꯁ꯭ꯇꯦꯠ ꯁꯔꯀꯥꯔ ꯑꯃꯁꯨꯡ ꯁꯦꯟꯇꯔ ꯑꯅꯤꯅ ꯄꯨꯟꯅ ꯍꯣꯠꯅꯃꯤꯟꯅꯗꯨꯅ ꯊꯤꯡꯅꯅꯕ ꯍꯣꯠꯅꯐꯝ ꯊꯣꯛꯏ꯫ ꯗꯦꯃꯣꯀ꯭ꯔꯦꯁꯤ ꯆꯠꯄ ꯂꯩꯕꯥꯛ ꯑꯃꯗ ꯁꯤꯇꯤꯖꯟꯁꯤꯡꯅ ꯃꯈꯜ ꯈꯨꯗꯤꯡꯃꯛꯀꯤ ꯗꯤꯃꯥꯟꯁꯤꯡ ꯇꯥꯟꯕꯗ ꯗꯦꯃꯣꯀ꯭ꯔꯦꯇꯤꯛ ꯑꯣꯏꯕ ꯈꯣꯡꯖꯪꯁꯤꯡ ꯆꯪꯁꯤꯟꯕꯗ ꯏꯟꯗꯤꯌꯟ ꯀꯟꯁꯇꯤꯇ꯭ꯌꯨꯁꯟꯅ ꯑꯌꯥꯕ ꯄꯤꯔꯕꯁꯨ, ꯅꯦꯁꯅꯦꯜ ꯍꯥꯏꯋꯦꯁꯤꯡꯗ ꯕꯟ ꯕ꯭ꯂꯣꯀꯦꯠꯀꯤ ꯈꯣꯡꯖꯪ ꯆꯠꯊꯕ ꯍꯥꯏꯕꯁꯤꯗꯤ ꯍ꯭ꯌꯨꯃꯟ ꯔꯥꯏꯠ ꯚꯥꯏꯑꯣꯂꯦꯠ ꯇꯧꯕꯅꯤ꯫ ꯃꯥꯡꯖꯧꯅꯅ ꯈꯪꯍꯟꯕ ꯇꯧꯗꯅ ꯈꯨꯗꯛꯇ ꯍꯦꯛꯇ ꯕ꯭ꯂꯣꯀꯦꯠ ꯇꯧꯁꯤꯟꯕ ꯍꯥꯏꯕꯁꯤ ꯀ꯭ꯔꯤꯃꯤꯅꯦꯜꯒꯤ ꯊꯧꯑꯣꯡꯅꯤ꯫ ꯃꯈꯣꯏꯒꯤ ꯗꯤꯃꯥꯟꯁꯤꯡ ꯑꯗꯨ ꯐꯪꯅꯅꯕ ꯍꯣꯠꯅꯕꯗ ꯗꯦꯃꯣꯀ꯭ꯔꯦꯇꯤꯛ ꯑꯣꯏꯕ ꯈꯣꯡꯖꯪ ꯆꯪꯁꯤꯟꯕꯗ ꯑꯀꯥꯏꯕ ꯂꯩꯇꯦ꯫ ꯗꯤꯃꯥꯟꯁꯤꯡ ꯑꯗꯨ ꯃꯔꯝ ꯆꯥꯏ ꯍꯥꯏꯅ ꯈꯜꯂꯒꯗꯤ ꯂꯣ ꯀꯣꯔꯠꯇ ꯆꯠꯄꯁꯨ ꯌꯥꯏ, ꯃꯗꯨ ꯅꯠꯇꯗꯨꯅ ꯅꯝꯐꯨ ꯁꯥꯁꯟꯗ ꯃꯤꯌꯥꯝꯒꯤ ꯆꯥꯛꯈꯥꯎ ꯄꯥꯏꯔꯒ ꯗꯤꯃꯥꯟ ꯐꯪꯅꯅꯕ ꯍꯣꯠꯅꯒꯅꯤ ꯍꯥꯏꯕꯁꯤꯗꯤ ꯀ꯭ꯔꯤꯃꯤꯅꯦꯜꯒꯤ ꯊꯧꯑꯣꯡ ꯑꯣꯏꯕꯅ ꯁ꯭ꯇꯦꯠ ꯁꯔꯀꯥꯔꯒꯤ ꯃꯥꯏꯀꯩꯗꯒꯤ ꯂꯣ ꯀꯣꯔꯠꯀꯤ ꯈꯨꯠꯊꯥꯡꯗ ꯃꯗꯨꯗ ꯆꯦꯟꯅꯔꯤꯕ ꯃꯤꯑꯣꯏꯁꯤꯡ ꯑꯥꯏꯟꯒꯤ ꯑꯣꯏꯕ ꯃꯇꯤꯛ ꯆꯥꯕ ꯗꯟꯗꯤ ꯄꯤꯒꯗꯕꯅꯤ꯫ ꯁ꯭ꯇꯦꯠ ꯁꯔꯀꯥꯔꯒꯤ ꯃꯥꯏꯀꯩꯗꯒꯤꯁꯨ ꯅꯦꯁꯅꯦꯜ ꯍꯥꯏꯋꯦꯗ ꯕꯟ ꯕ꯭ꯂꯣꯀꯦꯠ ꯇꯧꯕꯒꯤ ꯈꯣꯡꯖꯪ ꯆꯪꯁꯤꯜꯂꯤ ꯍꯥꯏꯗꯨꯅ ꯃꯈꯣꯏꯒꯤ ꯗꯤꯃꯥꯟ ꯑꯗꯨ ꯍꯦꯛꯇꯃꯛ ꯄꯨꯊꯣꯛꯇꯨꯅ ꯈꯟꯅꯕ ꯅꯠꯇ꯭ꯔꯒꯅ ꯑꯌꯥꯕ ꯄꯤꯕ ꯇꯥꯔꯕꯗꯤ ꯃꯇꯨꯡꯗꯁꯨ ꯃꯗꯨꯅ ꯂꯝꯗꯝꯅꯗꯨꯅ ꯃꯈꯥ ꯇꯥꯅ ꯑꯁꯤꯒꯨꯝꯕ ꯈꯣꯡꯖꯪ ꯀꯌꯥ ꯆꯠꯊꯔꯛꯅꯕꯒꯤ ꯂꯝꯕꯤ ꯑꯃ ꯑꯣꯏꯒꯅꯤ꯫ ꯁꯨꯄ꯭ꯔꯤꯝ ꯀꯣꯔꯠꯀꯤ ꯃꯥꯏꯀꯩꯗꯒꯤꯁꯨ ꯅꯦꯁꯅꯦꯜ ꯍꯥꯏꯋꯦꯗ ꯕꯟ ꯕ꯭ꯂꯣꯀꯦꯠꯀꯤ ꯈꯣꯡꯖꯪ ꯆꯪꯁꯤꯟꯕ ꯍꯥꯏꯕꯁꯤ ꯏꯂꯤꯒꯦꯜ ꯑꯣꯏ ꯍꯥꯏꯕ ꯂꯩꯕꯅ ꯁꯔꯀꯥꯔꯒꯤ ꯃꯥꯏꯀꯩꯗꯒꯤ ꯀꯣꯔꯠꯀꯤ ꯃꯇꯦꯡ ꯂꯧꯗꯨꯅ ꯃꯊꯧ ꯇꯥꯕ ꯊꯕꯛꯁꯤꯡ ꯄꯥꯏꯈꯠꯅꯅꯕ ꯍꯣꯠꯅꯕ ꯃꯔꯨꯑꯣꯏꯅ ꯑꯥꯏꯟꯒꯤ ꯃꯥꯌꯣꯛꯇ ꯊꯕꯛ ꯇꯧꯔꯤꯕ ꯑꯣꯔꯒꯅꯥꯏꯖꯦꯁꯟꯁꯤꯡ ꯑꯗꯨ ꯕꯦꯟ ꯇꯧꯕꯒ ꯂꯣꯏꯅꯅ ꯃꯗꯨꯗ ꯌꯥꯎꯔꯤꯕ ꯃꯤꯑꯣꯏꯁꯤꯡ ꯑꯗꯨ ꯑꯥꯏꯟꯒꯤ ꯑꯣꯏꯕ ꯗꯟꯗꯤ ꯄꯤꯅꯅꯕ ꯍꯣꯠꯅꯐꯝ ꯊꯣꯛꯏ꯫ ꯍꯥꯏꯔꯤꯕ ꯈꯣꯡꯊꯥꯡ ꯑꯁꯤ ꯁ꯭ꯇꯦꯠ ꯈꯛꯇꯅ ꯄꯥꯏꯈꯠꯅꯅꯕ ꯍꯣꯠꯅꯕꯗ ꯈꯨꯗꯣꯡꯆꯥꯗꯕ ꯂꯩꯔꯕꯁꯨ, ꯅꯦꯁꯅꯦꯜ ꯍꯥꯏꯋꯦ ꯍꯥꯏꯕꯁꯤ ꯁꯦꯟꯇꯔꯒꯤ ꯄ꯭ꯔꯣꯄꯔꯇꯤ ꯑꯣꯏꯕꯅ ꯁꯦꯟꯇ꯭ꯔꯦꯜ ꯒꯚꯔꯟꯃꯦꯟꯠꯒ ꯁꯦꯔꯤꯌꯁ ꯑꯣꯏꯅ ꯇꯥꯟꯅꯗꯨꯅ ꯃꯇꯝ ꯆꯨꯞꯄꯒꯤ ꯑꯣꯏꯅ ꯅꯦꯁꯅꯦꯜ ꯍꯥꯏꯋꯦꯁꯤꯡꯗ ꯕꯟ ꯕ꯭ꯂꯣꯀꯦꯗ ꯇꯧꯕ ꯊꯤꯡꯅꯅꯕ ꯍꯣꯠꯅꯐꯝ ꯊꯣꯛꯏ꯫ ꯕꯟ ꯃꯅꯨꯡꯗ ꯑꯃꯥꯡ ꯑꯇꯥ ꯊꯣꯛꯂꯤꯕꯁꯤꯡꯒꯤ ꯗꯥꯏꯇ ꯑꯗꯨ ꯈꯣꯡꯖꯪ ꯆꯪꯁꯤꯜꯂꯤꯕꯁꯤꯡꯅ ꯔꯦꯁꯄꯣꯟꯁꯤꯕꯤꯂꯤꯇꯤ ꯐꯤꯛꯁ ꯇꯧꯗꯨꯅ ꯃꯥꯡꯍꯟ ꯇꯥꯛꯍꯟꯈꯤꯕ ꯃꯥꯟ ꯆꯥꯡꯁꯤꯡ ꯑꯗꯨꯒꯤ ꯚꯦꯂꯨ ꯔꯤꯀꯣꯚꯔ ꯇꯧꯅꯅꯕ ꯍꯣꯠꯅꯐꯝ ꯊꯣꯛꯏ꯫ ꯌꯨ.ꯄꯤ.ꯒꯤ ꯆꯤꯐ ꯃꯤꯅꯤꯁꯇꯔ ꯌꯣꯒꯤ ꯑꯗꯤꯇ꯭ꯌꯅꯥꯊꯅ ꯃꯔꯝ ꯆꯥꯗꯅ ꯕꯟ ꯕ꯭ꯂꯣꯀꯦꯗ ꯇꯧꯕꯁꯤꯡ ꯐꯥꯔꯒ ꯕꯟ ꯃꯅꯨꯡꯗ ꯃꯥꯡꯍꯟ ꯇꯥꯛꯍꯟꯈꯤꯕꯁꯤꯡ ꯑꯗꯨꯒꯤ ꯚꯦꯂꯨ ꯕꯟꯒꯤ ꯈꯣꯡꯖꯪ ꯆꯪꯁꯤꯜꯂꯤꯕꯁꯤꯡꯗꯒꯤ ꯂꯧꯈꯠꯅꯅꯕ ꯍꯣꯠꯅꯔꯤꯕ ꯑꯁꯤꯒꯨꯝꯅ ꯁ꯭ꯇꯦꯠ ꯑꯁꯤꯗꯁꯨ ꯁꯔꯀꯥꯔ ꯑꯁꯤꯅ ꯆꯤꯐ ꯃꯤꯅꯤꯁꯇꯔ ꯌꯣꯒꯤ ꯑꯗꯤꯇ꯭ꯌꯅꯥꯊꯀꯨꯝꯅ ꯌꯥꯝꯅ ꯊꯧꯅꯥ ꯐꯅ ꯍꯣꯠꯅꯕ ꯊꯦꯡꯅꯕ ꯆꯪꯏ꯫ ꯊꯕꯛ ꯈꯨꯗꯤꯡꯃꯛ ꯋꯥꯔꯤ ꯁꯥꯟꯅꯔꯒ ꯂꯣꯏꯁꯤꯟꯅꯅꯕ ꯍꯣꯠꯅꯕ ꯍꯥꯏꯕꯁꯤꯅ ꯈ꯭ꯋꯥꯏꯗꯒꯤ ꯍꯦꯟꯅ ꯐꯩ꯫ ꯑꯗꯨꯕꯨ ꯃꯔꯝ ꯆꯥꯗꯕ ꯏꯁꯨꯁꯤꯡꯗꯤ ꯋꯥꯔꯤ ꯁꯥꯟꯅꯕꯒꯤ ꯃꯍꯨꯠꯇ ꯑꯥꯏꯟꯒꯤ ꯑꯣꯏꯕ ꯃꯤꯠꯌꯦꯡꯗ ꯌꯥꯗꯦ ꯍꯥꯏꯕꯗꯨ ꯈꯪꯍꯟꯅꯅꯕ ꯆꯞ ꯆꯥꯅ ꯊꯕꯛ ꯂꯧꯈꯠꯀꯗꯕꯅꯤ꯫ ꯑꯁꯨꯝꯅ ꯗꯤꯃꯥꯟ ꯇꯧꯔꯤꯕ ꯃꯅꯤꯄꯨꯔ ꯍꯤꯜ ꯑꯦꯔꯤꯌꯥꯁ ꯀꯃꯤꯇꯤꯅ ꯔꯤꯀꯃꯦꯟ ꯇꯧꯔꯤꯕ ꯑꯦ.ꯗꯤ.ꯁꯤ. ꯕꯤꯜ 2021 ꯑꯁꯤ ꯁ꯭ꯇꯦꯠ ꯑꯁꯤꯒꯤ ꯆꯤꯡꯇꯝ ꯍꯥꯏꯅ ꯇꯣꯉꯥꯟ ꯇꯣꯉꯥꯟꯕ ꯑꯦꯗꯃꯤꯅꯤꯁꯇ꯭ꯔꯦꯁꯟ ꯑꯅꯤ ꯊꯣꯛꯅ ꯂꯩꯒꯗꯕꯅ ꯕꯤꯜ ꯑꯁꯤ ꯃꯅꯤꯄꯨꯔ ꯀꯥꯏꯅꯅꯕꯒꯤ ꯑꯆꯧꯕ ꯃꯔꯝ ꯑꯃ ꯑꯣꯏꯕꯅ ꯁꯔꯀꯥꯔꯅꯁꯨ ꯃꯁꯤꯗ ꯌꯥꯐꯝ ꯊꯣꯛꯇꯦ꯫ ꯑꯁꯤꯒꯨꯝꯕ ꯕꯤꯜ ꯑꯁꯤ ꯍꯥꯎꯁꯇ ꯈꯟꯅꯗꯨꯅ ꯑꯌꯥꯕ ꯄꯤꯊꯣꯛꯈꯤꯕ ꯇꯥꯔꯕꯗꯤ ꯆꯍꯤ 2000 ꯍꯦꯟꯕꯒꯤ ꯏꯇꯤꯍꯥꯁ ꯂꯩꯔꯤꯕ ꯑꯩꯈꯣꯏꯒꯤ ꯏꯄꯥ ꯏꯄꯨꯁꯤꯡꯅ ꯃꯈꯣꯏꯒꯤ ꯊꯋꯥꯏꯒ ꯑꯣꯟꯅꯔꯒ ꯁꯦꯝꯂꯝꯈꯤꯕ ꯃꯅꯤꯄꯨꯔꯒꯤ ꯉꯝꯈꯩ ꯑꯁꯤ ꯇꯣꯉꯥꯟ ꯇꯣꯉꯥꯟꯕ ꯁꯔꯨꯛ ꯀꯌꯥ ꯊꯣꯛꯅ ꯀꯥꯏꯈꯤꯅꯕꯒꯤ ꯑꯆꯧꯕ ꯃꯔꯝ ꯑꯃ ꯑꯣꯏꯕꯅ ꯑꯁꯤꯒꯨꯝꯕ ꯃꯅꯤꯄꯨꯔ ꯃꯆꯦꯠ ꯇꯥꯅ ꯊꯨꯒꯥꯏꯅꯅꯕ ꯍꯣꯠꯅꯔꯤꯕ ꯕꯤꯜ ꯑꯁꯤꯒꯤ ꯃꯥꯌꯣꯛꯇ ꯁꯔꯀꯥꯔꯅ ꯆꯞ ꯆꯥꯕ ꯐꯤꯔꯦꯞ ꯂꯧꯐꯝ ꯊꯣꯛꯏ꯫ ꯑꯇꯣꯞꯄ ꯏꯗꯤꯇꯣꯔꯤꯌꯦꯜꯒꯤ ꯀꯂꯝ ꯑꯃꯗꯁꯨ ꯁꯤ.ꯑꯥꯏ.ꯗꯤ. ꯑꯣꯐꯤꯁ ꯃꯩ ꯆꯥꯛꯈꯤꯕ ꯆꯤꯡꯅꯅꯤꯡꯉꯥꯏ ꯑꯣꯏ꯫ ꯅꯤꯡꯊꯧꯀꯥꯕ ꯅꯨꯃꯤꯠꯀꯤ ꯅꯣꯡꯌꯥꯏ ꯃꯇꯨꯡ ꯄꯨꯡ 2:30ꯔꯣꯝ ꯇꯥꯕꯗ ꯐꯥꯔꯁ ꯑꯦꯝ.ꯑꯥꯔ. ꯒ꯭ꯔꯥꯎꯟꯒ ꯊꯪꯅꯅ ꯂꯩꯕ ꯃꯅꯤꯄꯨꯔ ꯄꯨꯂꯤꯁꯀꯤ ꯀ꯭ꯔꯥꯏꯝ ꯏꯟꯚꯦꯁꯇꯤꯒꯦꯁꯟ ꯗꯤꯄꯥꯔꯠꯃꯦꯟꯠ, ꯁꯤ.ꯑꯥꯏ.ꯗꯤ. ꯑꯣꯐꯤꯁ ꯃꯩꯅ ꯇꯨꯝꯅ ꯆꯥꯛꯈꯤꯕꯒꯤ ꯊꯧꯗꯣꯛ ꯑꯗꯨ ꯃꯇꯧ ꯀꯔꯝꯅ ꯊꯣꯛꯈꯤꯕꯅꯣ ꯍꯥꯏꯕꯗꯨ ꯊꯤꯗꯣꯛꯄ ꯆꯨꯝꯃꯤ꯫ ꯃꯩ ꯆꯥꯛꯈꯤꯕ ꯑꯗꯨꯗ ꯃꯁꯤꯡ ꯌꯥꯝꯂꯕ ꯅꯣꯡꯃꯩ, ꯕꯣꯝ, ꯀꯝꯄ꯭ꯌꯨꯇꯔ ꯑꯃꯗꯤ ꯃꯔꯨꯑꯣꯏꯕ ꯗꯣꯀꯨꯃꯦꯟꯠꯁꯤꯡ ꯌꯥꯎꯈ꯭ꯔꯦ꯫ ꯊꯧꯗꯣꯛ ꯑꯗꯨ ꯃꯇꯧ ꯀꯔꯝꯅ ꯊꯣꯛꯈꯤꯕꯅꯣ ꯍꯥꯏꯕ ꯀꯅꯥ ꯑꯃꯠꯇꯅ ꯈꯪꯕ ꯉꯝꯗ꯭ꯔꯤ ꯍꯥꯏꯕꯁꯤ ꯑꯉꯛꯄ ꯊꯧꯗꯣꯛꯅꯤ ꯂꯧꯏ꯫ ꯑꯗꯨꯝ ꯑꯣꯏꯅꯃꯛ, ꯊꯧꯗꯣꯛ ꯑꯁꯤꯒꯤ ꯃꯇꯥꯡꯗ ꯏꯝꯐꯥꯜ ꯄꯨꯂꯤꯁ ꯁ꯭ꯇꯦꯁꯟꯅ ꯀꯦꯁ ꯑꯃ ꯂꯧꯈꯠꯇꯨꯅ ꯊꯤꯖꯤꯟꯕ ꯍꯧꯔꯦ ꯍꯥꯏꯔꯤꯕꯗꯨꯅ ꯃꯩ ꯆꯥꯛꯈꯤꯕꯒꯤ ꯊꯧꯗꯣꯛ ꯑꯗꯨꯒꯤ ꯀꯗꯥꯏ ꯐꯥꯎꯕ ꯑꯆꯨꯝꯕ ꯂꯪꯂꯥ ꯂꯪꯖꯤꯟ ꯄꯨꯊꯣꯛꯄ ꯉꯝꯒꯗꯧꯔꯤꯕꯒꯦ? ꯁꯦꯀ꯭ꯌꯨꯔꯤꯇꯤꯅ ꯈꯨꯔꯛ ꯍꯥꯡꯗꯅ ꯉꯥꯛ ꯁꯦꯟꯕꯒꯤ ꯊꯧꯔꯥꯡ ꯂꯧꯈꯠꯂꯤꯕ CID office ꯈꯪꯍꯧꯗꯅ ꯃꯩ ꯆꯥꯛꯈꯠꯂꯛꯇꯨꯅ ꯇꯨꯝꯅ ꯆꯥꯈꯤꯕ ꯑꯁꯤ ꯆꯤꯡꯅꯅꯤꯡꯉꯥꯏ ꯑꯣꯏ꯫ ꯊꯧꯗꯣꯛ ꯑꯗꯨ ꯂꯧꯇꯨꯅꯕ ꯃꯑꯣꯡꯗ ꯀꯅꯥꯒꯨꯝꯕ ꯈꯔꯅ ꯑꯇꯝꯅꯅ ꯆꯠꯊꯈꯤꯕ꯭ꯔꯥ ꯅꯠꯇ꯭ꯔꯒꯅ ꯃꯇꯧ ꯀꯔꯝꯅ ꯊꯣꯛꯈꯤꯕꯅꯣ ꯍꯥꯏꯕꯗꯨ ꯊꯤꯗꯣꯛꯇꯨꯅ ꯃꯤꯌꯥꯝꯒꯤ ꯆꯤꯡꯅꯕ ꯀꯣꯛꯍꯟꯅꯕ ꯍꯣꯠꯅꯒꯗꯕꯅꯤ꯫ ꯂꯩꯉꯥꯛꯀꯤ ꯂꯣ ꯑꯦꯟ ꯑꯣꯔꯗꯔ ꯉꯥꯛ ꯁꯦꯟꯕꯗ ꯃꯔꯨꯑꯣꯏꯕ ꯊꯧꯗꯥꯡ ꯂꯧꯔꯤꯕ CID office ꯃꯩ ꯆꯥꯛꯈꯤꯕ ꯑꯗꯨꯒꯤ ꯃꯔꯝ ꯈꯪꯕ ꯉꯝꯗ꯭ꯔꯤ ꯍꯥꯏꯕꯁꯤ ꯃꯤꯌꯥꯝꯅ ꯈ꯭ꯋꯥꯏꯗꯒꯤ ꯉꯛꯄ ꯑꯃꯗꯤ ꯆꯤꯡꯅꯅꯤꯡꯉꯥꯏ ꯑꯣꯏꯔꯤꯕꯗꯤ ꯗꯤꯄꯥꯔꯠꯃꯦꯟꯠ ꯑꯁꯤꯒꯤ ꯃꯊꯧ ꯇꯧꯔꯤꯕ ꯃꯀꯣꯛ ꯊꯣꯡꯕ ꯕ꯭ꯌꯨꯔꯣꯀ꯭ꯔꯦꯠꯁꯤꯡ ꯑꯃꯗꯤ ꯄꯥꯔꯁꯟꯁꯤꯡ ꯃꯊꯧꯗ ꯄꯨꯛꯅꯤꯡ ꯆꯪꯗ꯭ꯔꯦ ꯍꯥꯏꯕꯒꯤ ꯈꯨꯗꯝꯅꯤ꯫ ꯀ꯭ꯔꯥꯏꯝ ꯏꯟꯚꯦꯁꯇꯤꯒꯦꯁꯟ ꯗꯤꯄꯥꯔꯠꯃꯦꯟꯠꯀꯤ ꯍꯩꯊꯣꯏ ꯁꯤꯡꯊꯣꯏꯕ ꯃꯤꯀꯨꯞ ꯅꯍꯨꯝꯁꯤꯡꯕ ꯀ꯭ꯔꯥꯏꯝꯁꯤꯡꯒꯤ ꯍꯧꯔꯛꯐꯝ ꯊꯤꯖꯤꯟ ꯈꯣꯠꯆꯤꯟꯕ ꯑꯃꯗꯤ ꯀ꯭ꯔꯥꯏꯝ ꯊꯣꯛꯍꯟꯗꯅꯕ ꯃꯥꯡꯖꯧꯅꯅ ꯆꯦꯛꯁꯤꯟ ꯊꯧꯔꯥꯡ ꯂꯧꯈꯠꯇꯨꯅ ꯂꯣ ꯑꯦꯟ ꯑꯣꯔꯗꯔ ꯉꯥꯛ ꯁꯦꯟꯕꯒꯤ ꯌꯦꯡꯂꯦꯟ ꯁꯔꯨ ꯑꯣꯏꯔꯤꯕ ꯗꯤꯄꯥꯔꯠꯃꯦꯟꯠ ꯑꯁꯤ ꯃꯩ ꯆꯥꯛꯈꯤꯕꯒꯤ ꯃꯔꯝ ꯈꯪꯕ ꯉꯝꯗꯕ ꯍꯥꯏꯕꯁꯤ ꯏꯟꯇꯦꯂꯤꯖꯦꯟꯁ ꯅꯦꯠꯋꯥꯔꯛ ꯐꯦꯜ ꯑꯣꯏꯔꯦ ꯍꯥꯏꯕꯒꯤ ꯈꯨꯗꯝꯅꯤ꯫ ꯂꯩꯉꯥꯛꯀꯤ ꯃꯔꯨꯑꯣꯏꯕ ꯂꯣꯏꯁꯪ ꯀꯌꯥ ꯃꯩ ꯆꯥꯛꯈꯤꯕꯒꯤ ꯊꯧꯗꯣꯛ ꯀꯌꯥ ꯊꯣꯛꯄ ꯂꯩꯈ꯭ꯔꯦ꯫ ꯃꯩ ꯆꯥꯛꯈꯤꯕ ꯂꯣꯏꯁꯪꯁꯤꯡ ꯑꯌꯥꯝꯕ ꯃꯇꯧ ꯀꯔꯝꯅ ꯊꯣꯛꯈꯤꯕꯅꯣ ꯍꯥꯏꯕꯒꯤ ꯃꯔꯝ ꯄꯨꯊꯣꯛꯄ ꯉꯝꯗꯅ ꯅꯝꯁꯤꯟꯗꯨꯅ ꯂꯩꯈꯤꯕꯅ ꯑꯌꯥꯝꯕ ꯑꯣꯏ꯫ ꯃꯤꯌꯥꯝꯒꯤ ꯃꯔꯛꯇꯒꯤ ꯂꯩꯉꯥꯛꯇ ꯇꯣꯉꯥꯟ ꯇꯣꯉꯥꯟꯕ ꯏꯁꯨ ꯀꯌꯥꯒꯤ ꯗꯤꯃꯥꯟꯒ ꯃꯔꯤ ꯂꯩꯅꯅ ꯃꯩ ꯊꯥꯕꯒꯤ ꯊꯧꯗꯣꯛꯁꯤꯡ ꯊꯣꯛꯇꯕ ꯅꯠꯇꯦ꯫ ꯑꯁꯤꯒꯨꯝꯕ ꯃꯈꯜꯒꯤ ꯃꯩꯍꯧ ꯂꯥꯡꯄꯣꯛ ꯑꯁꯤ ꯅꯠꯇꯕ ꯃꯑꯣꯡꯗ ꯃꯃꯥꯡꯗ ꯏꯂꯦꯛꯁꯟꯒ ꯃꯔꯤ ꯂꯩꯅꯅ DC office ꯃꯩ ꯊꯥꯈꯤꯕ, ꯑꯁꯤꯒꯨꯝꯕ ꯃꯈꯜꯒꯤ ꯃꯩꯍꯧ ꯂꯥꯡꯄꯣꯛ ꯑꯁꯤ ꯅꯠꯇꯕ ꯃꯑꯣꯡꯗ ꯃꯃꯥꯡꯗ ꯏꯂꯦꯛꯁꯟꯒ ꯃꯔꯤ ꯂꯩꯅꯅ DC office ꯃꯩ ꯊꯥꯈꯤꯕ, ꯇꯥꯒꯦꯟꯗ ꯂꯩꯕ ꯃꯅꯤꯗ꯭ꯔꯣꯟ, ꯃꯅꯤꯀꯣꯅꯆꯤꯡꯕ ꯑꯣꯐꯤꯁ ꯀꯌꯥ ꯃꯩ ꯆꯥꯛꯈꯤꯕꯒꯤ ꯊꯧꯗꯣꯛꯁꯤꯡ ꯑꯗꯨ ꯂꯣꯟ ꯂꯧꯈꯤꯕꯁꯤꯡ ꯑꯃꯗꯤ ꯑꯣꯐꯤꯁꯤꯌꯦꯜꯁꯤꯡꯒ ꯂꯧꯇꯨꯅꯔꯒ ꯆꯠꯊꯈꯤꯕ ꯑꯣꯏꯒꯅꯤ ꯍꯥꯏꯅ ꯆꯤꯡꯅꯕ ꯂꯩꯈꯤꯗꯕ ꯅꯠꯇꯦ꯫ ꯃꯇꯧ ꯑꯁꯨꯝꯅ CID office ꯃꯩ ꯆꯥꯛꯈꯤꯕ ꯑꯗꯨ ꯑꯆꯧꯕ ꯀ꯭ꯔꯥꯏꯝꯗ ꯆꯦꯟꯅꯕ ꯄꯣꯂꯤꯇꯤꯛꯁꯀ ꯃꯔꯤ ꯂꯩꯅꯕꯕꯨ ꯑꯣꯏꯒꯦꯔꯥ, ꯅꯠꯇ꯭ꯔꯒꯅ ꯀ꯭ꯔꯤꯃꯤꯅꯦꯜꯁꯤꯡꯕꯨ ꯑꯣꯏꯒꯦꯔꯥ, ꯅꯠꯇ꯭ꯔꯒꯅ ꯑꯇꯩ ꯀ꯭ꯔꯥꯏꯝꯁꯤꯡ, ꯃꯤꯍꯥꯠ ꯃꯤꯄꯨꯟ, ꯗ꯭ꯔꯒꯅꯆꯤꯡꯕꯒꯤ ꯀꯦꯁꯀ ꯃꯔꯤ ꯂꯩꯅꯕꯁꯤꯡꯒꯤ ꯔꯦꯀꯣꯔꯗꯁꯤꯡ ꯃꯥꯡꯍꯟꯈꯤꯅꯕ ꯂꯧꯇꯨꯅꯕ ꯃꯑꯣꯡꯗ ꯃꯩ ꯆꯥꯛꯄꯒꯤ ꯊꯧꯗꯣꯛ ꯑꯗꯨ ꯊꯣꯛꯈꯤꯕ꯭ꯔꯥ ꯍꯥꯏꯕꯒꯤ ꯆꯤꯡꯅꯕ ꯂꯩꯇꯕ ꯅꯠꯇꯦ꯫ CID office ꯃꯩ ꯆꯥꯛꯈꯤꯕ ꯅꯨꯃꯤꯠ ꯑꯗꯨꯗ ꯁꯦꯀ꯭ꯌꯨꯔꯤꯇꯤ ꯄꯥꯔꯁꯟ ꯑꯃꯠꯇ ꯉꯥꯛ ꯁꯦꯟꯕꯒꯤ ꯃꯊꯧ ꯇꯧꯈꯤꯗꯕ꯭ꯔꯥ, ꯃꯊꯧ ꯇꯧꯔꯒꯅ ꯃꯩ ꯆꯥꯛꯈꯤꯕ ꯊꯧꯗꯣꯛ ꯑꯗꯨꯒꯤ ꯃꯔꯝ ꯃꯇꯧ ꯀꯔꯝꯅ ꯈꯪꯕ ꯉꯝꯗ꯭ꯔꯤꯕꯅꯣ ꯍꯥꯏꯕꯗꯨ ꯊꯤꯗꯣꯛꯇꯨꯅ ꯆꯤꯡꯅꯅꯤꯡꯉꯥꯏ ꯑꯣꯏꯕ ꯃꯩ ꯆꯥꯛꯈꯤꯕ ꯊꯧꯗꯣꯛ ꯑꯗꯨꯒꯤ ꯃꯔꯝ ꯃꯤꯌꯥꯝꯗ ꯈꯪꯍꯟꯗꯨꯅ ꯆꯤꯡꯅꯕ ꯄꯨꯝꯅꯃꯛ ꯑꯊꯨꯕ ꯃꯇꯝꯗ ꯀꯣꯛꯍꯟꯅꯅꯕ ꯍꯣꯠꯅꯧ꯫ ꯃꯈꯥ ꯇꯥꯔꯛꯄ ꯑꯇꯣꯞꯄ ꯄꯥꯎꯗ, ꯁꯦꯟꯇꯔꯅ ꯄꯔꯁꯅꯦꯜ ꯗꯥꯇꯥ ꯄ꯭ꯔꯣꯇꯦꯛꯁꯟ ꯕꯤꯜ ꯋꯤꯗ꯭ꯔꯣ ꯇꯧꯈ꯭ꯔꯦ꯫ ꯄꯥꯔꯂꯤꯌꯥꯃꯦꯟꯠꯀꯤ ꯖꯣꯏꯟꯠ ꯀꯃꯤꯇꯤꯅ ꯑꯃꯦꯟꯗꯃꯦꯟꯠ 81 ꯁꯖꯦꯁꯟ ꯇꯧꯔꯛꯈ꯭ꯔꯕ ꯃꯇꯨꯡꯗ ꯉꯁꯤ Union Government Personal Data Protection Bill withdraw ꯇꯧꯈ꯭ꯔꯦ ꯍꯥꯏꯔꯤ꯫ ꯁꯦꯟꯇꯔꯅ ꯍꯧꯖꯤꯛ ꯍꯧꯖꯤꯛ ꯑꯅꯧꯕ ꯕꯤꯜ ꯑꯃ ꯄꯨꯔꯛꯅꯅꯕꯒꯤꯗꯃꯛꯇ ꯂꯤꯒꯦꯜ ꯐ꯭ꯔꯦꯝꯋꯥꯔꯛ ꯑꯃ ꯁꯦꯝꯗꯨꯅ ꯔꯤꯀꯃꯦꯟꯗꯦꯁꯟ ꯄꯤꯅꯅꯕ ꯀꯟꯅ ꯍꯣꯠꯅꯗꯨꯅ ꯖꯣꯏꯟꯠ ꯄꯥꯔꯂꯤꯌꯥꯃꯦꯟꯇꯔꯤ ꯄꯥꯔꯂꯤꯌꯥꯃꯦꯟꯠ ꯑꯁꯤ ꯄꯥꯡꯊꯣꯛꯈꯤꯕꯅꯤ꯫ ꯑꯊꯨꯕ ꯃꯇꯝꯗ ꯁ꯭ꯇꯦꯛꯍꯣꯜꯗꯔꯁꯤꯡꯒꯤ ꯃꯅꯨꯡꯗ ꯁꯣꯁꯤꯌꯦꯜ ꯃꯦꯗꯤꯌꯥ ꯀꯝꯄꯅꯤ ꯑꯃꯗꯤ ꯗꯦꯇꯥ ꯑꯦꯒ꯭ꯔꯤꯒꯦꯠꯁꯤꯡ ꯌꯥꯎꯅ ꯄ꯭ꯔꯦꯁ ꯀꯟꯁꯜꯇꯦꯁꯟ ꯑꯃ ꯄꯥꯡꯊꯣꯛꯅꯕ ꯊꯧꯔꯥꯡ ꯇꯧꯔꯤ꯫ JCPꯅ ꯄꯤꯔꯛꯄ ꯔꯤꯄꯣꯔꯠ ꯑꯃꯒꯤ ꯃꯇꯨꯡ ꯏꯟꯅ ꯂꯤꯒꯦꯜ ꯐ꯭ꯔꯦꯝꯋꯥꯔꯛ ꯑꯃ ꯊꯕꯛ ꯑꯣꯏꯅ ꯄꯥꯡꯊꯣꯛꯅꯕ ꯍꯣꯠꯅꯔꯤ꯫ ꯑꯗꯨꯝ ꯑꯣꯏꯅꯃꯛ, ꯑꯣꯏꯔꯛꯂꯤꯕ ꯐꯤꯕꯝ ꯑꯁꯤꯅ ꯃꯔꯝ ꯑꯣꯏꯗꯨꯅ ꯍꯧꯖꯤꯛ ꯍꯧꯖꯤꯛꯀꯤ ꯑꯣꯏꯅ ꯄꯥꯔꯁꯣꯅꯦꯜ ꯗꯥꯇꯥ ꯕꯤꯜ ꯑꯁꯤ ꯋꯤꯗ꯭ꯔꯣ ꯇꯧꯅꯅꯕ ꯄ꯭ꯔꯄꯣꯖ ꯂꯥꯛꯄꯗꯒꯤ ꯋꯤꯗ꯭ꯔꯣ ꯇꯧꯈꯤꯕꯅꯤ꯫ ꯏꯪ 2019ꯗꯒꯤ ꯈꯟꯅꯗꯨꯅ ꯂꯥꯛꯈꯤꯕ ꯑꯗꯨꯅ ꯑꯅꯧꯕ ꯕꯤꯜ ꯑꯁꯤ ꯂꯤꯒꯦꯜ ꯐ꯭ꯔꯦꯝꯋꯥꯔꯛ ꯑꯃꯗ ꯆꯜꯍꯟꯗꯨꯅ ꯊꯕꯛ ꯇꯧꯅꯅꯕ ꯍꯣꯠꯅꯔꯛꯈꯤꯕꯅꯤ ꯍꯥꯏꯅꯁꯨ Union Minister for Electronic and Information Technology Ashwini ꯕꯩꯁꯅꯕꯅ ꯉꯁꯤ ꯂꯣꯛ ꯁꯚꯥꯗ ꯐꯣꯡꯗꯣꯛꯈꯤ꯫ ꯑꯅꯧꯕ ꯕꯤꯜ ꯑꯁꯤꯒꯤ ꯃꯊꯪꯒꯤ ꯄꯥꯔꯂꯤꯌꯥꯃꯦꯟꯠ ꯁꯦꯁꯟꯗ ꯄꯨꯊꯣꯛꯇꯨꯅ ꯈꯟꯅꯕꯒꯤ ꯈꯨꯗꯣꯡꯆꯥꯕ ꯂꯩ ꯍꯥꯏꯈꯤ꯫ ꯃꯁꯤꯒꯤ ꯃꯃꯥꯡꯗ ꯀꯝꯄꯅꯤꯁꯤꯡꯅ ꯃꯤꯑꯣꯏ ꯑꯃꯅ ꯁꯤꯖꯤꯟꯅꯕ ꯗꯦꯇꯥ ꯑꯁꯤ ꯃꯇꯧ ꯀꯔꯝꯅ ꯔꯦꯒꯨꯂꯦꯠ ꯇꯧꯒꯗꯒꯦ ꯑꯃꯗꯤ ꯃꯗꯨꯒꯤ ꯕꯤꯜ ꯑꯗꯨ ꯀꯔꯝꯅ ꯁꯥꯒꯅꯤ ꯍꯥꯏꯕꯒꯤ ꯃꯇꯥꯡꯗ ꯀꯝꯄꯅꯤ ꯑꯃꯗꯤ ꯒꯚꯔꯟꯃꯦꯟꯠ ꯑꯅꯤꯅ ꯏꯟꯗꯤꯚꯤꯖꯨꯋꯦꯜ ꯗꯦꯇꯥꯁꯤꯡ ꯑꯗꯨ ꯀꯨꯞꯅ ꯌꯦꯡꯁꯤꯟꯕ ꯑꯃꯗꯤ ꯔꯦꯒꯨꯂꯦꯠ ꯇꯧꯕꯁꯤꯡꯒꯤ ꯃꯇꯥꯡꯗ ꯈꯟꯅꯈꯤꯕ ꯂꯩꯈ꯭ꯔꯦ꯫ ꯏꯪ 2019ꯒꯤ ꯗꯤꯁꯦꯝꯕꯔ ꯊꯥꯗ PDP bill ꯑꯁꯤ ꯏꯟꯇ꯭ꯔꯣꯗ꯭ꯌꯨꯁ ꯇꯧꯈꯤꯕꯅꯤ꯫ ꯃꯁꯤꯅ ꯏꯟꯗꯤꯚꯤꯖꯨꯋꯦꯜ ꯑꯃꯅ ꯃꯍꯥꯛꯀꯤ ꯄꯥꯔꯁꯣꯅꯦꯜ ꯗꯦꯇꯥꯁꯤꯡ ꯄ꯭ꯔꯣꯇꯦꯛꯁꯟ ꯑꯣꯊꯣꯔꯤꯇꯤꯗ ꯈꯪꯍꯟꯕꯒꯤ ꯈꯨꯗꯣꯡꯆꯥꯕ ꯑꯗꯨ ꯂꯩꯔꯤꯕꯅꯤ꯫ ꯇꯥꯟꯖꯥ ꯑꯁꯤꯗ ꯀꯣꯡꯒ꯭ꯔꯦꯁ ꯑꯃꯗꯤ ꯇ꯭ꯔꯤꯅꯥꯃꯨꯜꯒꯤ MPꯁꯤꯡꯅ ꯄ꯭ꯔꯄꯣꯖ ꯇꯧꯔꯛꯇꯨꯅ ꯊꯧꯑꯣꯡ ꯑꯗꯨꯅ ꯁꯤꯇꯤꯖꯟ ꯑꯃꯒꯤ ꯐꯟꯗꯥꯃꯦꯟꯇꯦꯜ ꯔꯥꯏꯠ ꯚꯥꯏꯑꯣꯂꯦꯠ ꯇꯧꯒꯅꯤ ꯍꯥꯏꯕ ꯋꯥꯐꯝ ꯐꯣꯡꯗꯣꯔꯛꯈꯤꯕꯅꯤ ꯍꯥꯏꯔꯤ꯫ ꯌꯪ ꯏꯟꯗꯤꯌꯟ ꯑꯣꯐꯤꯁ ꯁꯤꯜ ꯇꯧꯈ꯭ꯔꯦ, ꯁꯣꯅꯤꯌꯥꯒꯤ ꯃꯌꯨꯝ ꯃꯅꯥꯛꯇ ꯄꯨꯂꯤꯁ ꯉꯥꯛꯈ꯭ꯔꯦ꯫ ꯅꯦꯁꯅꯦꯜ ꯍꯦꯔꯥꯜꯗ ꯄꯥꯎꯆꯦꯒ ꯃꯔꯤ ꯂꯩꯅꯅ ꯀꯦꯁ ꯑꯃꯒꯤ ꯃꯇꯥꯡꯗ ꯑꯦꯟꯐꯣꯔꯁꯃꯦꯟꯠ ꯗꯥꯏꯔꯦꯛꯇꯣꯔꯦꯠꯅ ꯗꯤꯜꯂꯤꯗ ꯂꯩꯕ ꯌꯪ ꯏꯟꯗꯤꯌꯟꯒꯤ ꯑꯣꯐꯤꯁ ꯁꯤꯜ ꯇꯧꯈ꯭ꯔꯦ꯫ ꯃꯁꯤꯒ ꯂꯣꯏꯅꯅ ꯏꯀꯨꯏ ꯀꯨꯏꯗꯅ EDꯅ ꯋꯥꯍꯪ ꯄꯥꯎꯍꯪ ꯆꯠꯊꯈꯤꯕꯤ ꯀꯣꯡꯒ꯭ꯔꯦꯁ ꯂꯨꯆꯤꯡꯕꯤ ꯁꯣꯅꯤꯌꯥ ꯒꯥꯟꯙꯤꯒꯤ ꯃꯌꯨꯝ ꯃꯅꯥꯛꯇ ꯄꯨꯂꯤꯁ ꯗꯤꯄ꯭ꯂꯣꯏ ꯇꯧꯈ꯭ꯔꯦ ꯍꯥꯏꯔꯤ꯫ ꯑꯦꯟꯐꯣꯔꯁꯃꯦꯟꯠ ꯗꯥꯏꯔꯦꯛꯇꯣꯔꯦꯠꯀꯤ ꯁꯣꯔꯁꯁꯤꯡꯅ ꯐꯣꯡꯗꯣꯔꯛꯄꯗꯤ, ꯌꯪ ꯏꯟꯗꯤꯌꯟꯒꯤ ꯑꯣꯐꯤꯁꯁꯤꯡ ꯃꯇꯝ ꯈꯔꯒꯤ ꯑꯣꯏꯅ ꯁꯤꯜ ꯇꯧꯈꯤꯕꯅꯤ꯫ ꯉꯔꯥꯡ ꯑꯃꯁꯨꯡ ꯉꯁꯤ ꯄꯥꯡꯊꯣꯛꯈꯤꯕ ꯊꯤꯕ ꯍꯨꯝꯕꯒꯤ ꯊꯕꯛꯇ ꯃꯄꯥꯟꯗꯒꯤ ꯆꯪꯂꯛꯇꯅꯕꯅꯤ ꯍꯥꯏꯈꯤ꯫ ꯄ꯭ꯔꯤꯟꯁꯤꯄꯥꯜ ꯑꯣꯐꯤꯁꯥꯔ ꯄꯥꯔꯇꯤꯒꯤ ꯁꯦꯅꯤꯌꯔ ꯂꯨꯆꯤꯡꯕ ꯃꯥꯜꯂꯤꯀꯥꯔꯖꯨꯟ ꯈꯔꯒꯦꯕꯨ ꯀꯧꯗꯨꯅ ꯁꯔꯆ ꯑꯗꯨ ꯂꯣꯏꯁꯤꯟꯅꯅꯕ ꯍꯣꯠꯅꯈꯤ꯫ ꯑꯣꯊꯣꯔꯥꯏꯖ ꯄꯔꯁꯟ ꯑꯃꯅ ꯊꯤꯕ ꯍꯨꯝꯕ ꯑꯗꯨꯗ ꯁꯔꯨꯛ ꯌꯥꯔꯒ ꯁꯤꯜ ꯇꯧꯔꯤꯕ ꯑꯗꯨ ꯂꯧꯊꯣꯛꯀꯅꯤ ꯍꯥꯏꯅ ꯄꯥꯎꯃꯤꯁꯤꯡꯗ ꯄꯟꯈꯤ꯫ ꯃꯁꯤꯒꯤ ꯃꯊꯛꯇ ꯁꯣꯅꯤꯌꯥ ꯒꯥꯟꯙꯤꯒꯤ 10 ꯖꯟꯄꯊ ꯔꯣꯗꯀꯤ ꯃꯌꯨꯝ ꯃꯅꯥꯛꯇ ꯑꯍꯦꯟꯕ ꯄꯨꯂꯤꯁ ꯐꯣꯔꯁꯁꯤꯡ ꯊꯝꯈꯤ ꯑꯃꯗꯤ ꯀꯣꯡꯒ꯭ꯔꯦꯁ ꯍꯦꯗꯀ꯭ꯋꯥꯔꯇꯔꯁ ꯇꯥꯕ ꯂꯝꯕꯤꯁꯤꯡ ꯇꯦꯝꯄꯔꯔꯤ ꯑꯣꯏꯅ ꯕꯦꯔꯤꯀꯦꯗ ꯊꯝꯈꯤ꯫ ꯁꯦꯅꯤꯌꯔ ꯂꯨꯆꯤꯡꯕ ꯁꯜꯃꯥꯟ ꯈꯨꯔꯁꯤꯗ, ꯃꯥꯜꯂꯤꯀꯥꯔꯖꯨꯟ ꯈꯔꯒꯦ, ꯄꯥꯎꯜ ꯕꯥꯟꯁꯜ ꯑꯃꯁꯨꯡ ꯄꯤ ꯆꯤꯗꯝꯕꯔꯝ ꯌꯥꯎꯕ ꯁꯦꯅꯤꯌꯔ ꯂꯨꯆꯤꯡꯕꯁꯤꯡꯒ ꯂꯣꯏꯅꯅ ꯀꯣꯡꯒ꯭ꯔꯦꯁꯀꯤ ꯃꯤꯐꯝ ꯑꯃ ꯄꯥꯡꯊꯣꯛꯈꯤ꯫ ꯀꯣꯡꯒ꯭ꯔꯦꯁꯀꯤ ꯁꯦꯅꯤꯌꯔ ꯂꯨꯆꯤꯡꯕꯁꯤꯡ ꯑꯙꯤꯔ ꯔꯟꯖꯟ ꯆꯧꯙꯨꯔꯤꯅ ꯐꯣꯡꯗꯣꯛꯈꯤꯕꯗ ꯅꯦꯁꯅꯦꯜ ꯍꯦꯔꯥꯜꯗ ꯍꯥꯏꯕꯁꯤ ꯖꯋꯥꯍꯔꯂꯥꯜ ꯅꯦꯍꯔꯨ, ꯁꯔꯗꯥꯔ ꯚꯜꯂꯚꯚꯥꯏ ꯄꯇꯦꯜꯅꯆꯤꯡꯕ ꯀꯌꯥꯅ ꯏꯟꯗꯤꯌꯥꯒꯤ ꯃꯤꯌꯥꯝꯅ ꯅꯤꯡꯇꯝ ꯈꯣꯡꯖꯪꯗ ꯁꯔꯨꯛ ꯌꯥꯅꯅꯕ ꯍꯧꯗꯣꯛꯈꯤꯕꯅꯤ꯫ ꯉꯁꯤꯅ ꯏꯟꯚꯦꯁꯇꯤꯒꯦꯇꯤꯚ ꯑꯦꯖꯦꯟꯁꯤ ꯏꯗꯤꯅ ꯃꯗꯨ ꯂꯥꯟꯅ ꯁꯤꯖꯤꯟꯅꯗꯨꯅ ꯀꯣꯡꯒ꯭ꯔꯦꯁꯀꯤ ꯃꯤꯡꯆꯠ ꯊꯤꯅꯅꯕ ꯍꯣꯠꯅꯔꯦ꯫ ꯀꯣꯡꯒ꯭ꯔꯦꯁ ꯈꯛꯇ ꯅꯠꯇꯅ ꯏꯗꯤꯅ ꯂꯩꯕꯥꯛ ꯑꯁꯤꯗ ꯂꯩꯔꯤꯕ ꯑꯣꯄꯣꯖꯤꯁꯟ ꯄꯥꯔꯇꯤ ꯈꯨꯗꯤꯡꯃꯛꯀꯤ ꯃꯥꯌꯣꯛꯇ ꯊꯕꯛ ꯇꯧꯗꯨꯅ ꯒꯚꯔꯟꯃꯦꯟꯠꯁꯤꯡ ꯊꯨꯒꯥꯏꯅꯅꯕ ꯍꯣꯠꯅꯔꯦ ꯍꯥꯏꯈꯤ꯫ ꯏꯟꯐꯣꯔꯁꯃꯦꯟꯠ ꯗꯥꯏꯔꯦꯛꯇꯣꯔꯦꯠꯅ ꯉꯔꯥꯡ ꯗꯤꯜꯂꯤꯒꯤ ꯍꯦꯔꯥꯜꯗ ꯍꯥꯎꯁꯇ ꯂꯩꯕ ꯅꯦꯁꯅꯦꯜ ꯍꯦꯔꯥꯜꯗꯒꯤ ꯑꯣꯐꯤꯁꯁꯤꯡ ꯔꯦꯗ ꯆꯠꯊꯈꯤ꯫ ꯑꯦꯖꯦꯑꯦꯜꯒ ꯃꯔꯤ ꯂꯩꯅꯕ ꯃꯐꯝ 11ꯗꯁꯨ ꯔꯦꯗ ꯇꯧꯈꯤ꯫ ꯔꯦꯗꯁꯤꯡ ꯑꯗꯨ ꯄꯥꯎꯆꯦ ꯑꯗꯨꯒ ꯃꯔꯤ ꯂꯩꯅꯕ ꯃꯅꯤ ꯂꯣꯟꯗꯔꯤꯡ ꯀꯦꯁ ꯑꯃꯒꯤ ꯃꯇꯥꯡꯗ ꯁꯣꯅꯤꯌꯥ ꯒꯥꯟꯙꯤꯕꯨ ꯋꯥꯍꯪ ꯄꯥꯎꯍꯪ ꯆꯠꯊꯈ꯭ꯔꯕ ꯃꯇꯨꯡꯗꯅꯤ꯫ ꯀꯣꯡꯒ꯭ꯔꯦꯁꯅ ꯆꯠꯊꯔꯤꯕ ꯊꯧꯑꯣꯡꯗꯨ ꯂꯃꯟ ꯈꯨꯝꯕꯒꯤ ꯄꯣꯂꯤꯇꯤꯛꯁꯅꯤ꯫ ꯕꯍꯥꯗꯨꯔ ꯁꯥꯍ ꯖꯐꯔ ꯃꯥꯔꯒꯇ ꯂꯩꯕ ꯍꯦꯔꯥꯜꯗ ꯍꯥꯎꯁꯇ ꯔꯦꯗꯁꯤꯡ ꯆꯠꯊꯈꯤꯕ ꯑꯗꯨ ꯏꯟꯗꯤꯌꯥꯒꯤ ꯃꯔꯨꯑꯣꯏꯕ ꯑꯣꯄꯣꯖꯤꯁꯟ ꯏꯟꯗꯤꯌꯟ ꯅꯦꯁꯅꯦꯜ ꯀꯣꯡꯒ꯭ꯔꯦꯁꯇ ꯂꯦꯞꯇꯅ ꯆꯠꯊꯕ ꯑꯦꯇꯦꯛꯀꯤ ꯃꯈꯥ ꯆꯠꯊꯔꯛꯄꯅꯤ ꯍꯥꯏꯈꯤ꯫ ꯔꯦꯗ ꯐꯣꯔꯠꯇꯒꯤ ꯄꯥꯔꯂꯤꯌꯥꯃꯦꯟꯠ ꯃꯅꯥꯛꯇ ꯂꯩꯕ ꯕꯤꯖꯣꯏ ꯆꯧꯛ ꯐꯥꯎꯕ ꯆꯠꯈꯤꯕ ꯇꯤꯔꯪꯒꯥ ꯔꯦꯂꯤꯗ ꯑꯣꯄꯣꯖꯤꯁꯟꯒꯤ ꯑꯦꯝꯄꯤꯁꯤꯡ ꯁꯔꯨꯛ ꯌꯥꯈꯤꯗ꯭ꯔꯦ꯫ ꯂꯣꯛ ꯁꯚꯥꯒꯤ ꯑꯣꯄꯣꯖꯤꯁꯟ ꯃꯥꯏꯀꯩꯗ ꯂꯩꯕ ꯑꯦꯝꯄꯤꯁꯤꯡ ꯉꯁꯤ ꯕꯤꯖꯦꯄꯤꯅ ꯁꯤꯟꯕ ꯔꯦꯗ ꯐꯣꯔꯠꯇꯒꯤ ꯕꯤꯖꯣꯏ ꯆꯧꯛ ꯐꯥꯎꯕ ꯆꯠꯄ ꯇꯤꯔꯪꯒꯥ ꯔꯦꯂꯤꯗ ꯁꯔꯨꯛ ꯌꯥꯈꯤꯗ꯭ꯔꯦ ꯍꯥꯏꯔꯦ꯫ ꯉꯁꯤ ꯆꯠꯈꯤꯕ ꯈꯣꯡꯆꯠ ꯑꯗꯨꯗ ꯀꯔꯤꯒꯤꯗꯃꯛ ꯀꯣꯡꯒ꯭ꯔꯦꯁꯀꯤ ꯑꯦꯝꯄꯤꯁꯤꯡꯅ ꯁꯔꯨꯛ ꯌꯥꯈꯤꯗ꯭ꯔꯤꯕꯅꯣ ꯍꯥꯏꯕ ꯋꯥꯍꯪ ꯑꯃꯒꯤ ꯄꯥꯎꯈꯨꯝꯗ ꯀꯣꯡꯒ꯭ꯔꯦꯁꯀꯤ ꯂꯨꯆꯤꯡꯕ ꯂꯣꯛ ꯁꯚꯥꯒꯤ ꯑꯦꯝꯄꯤ ꯑꯙꯤꯔ ꯔꯟꯖꯟ ꯆꯧꯙꯨꯔꯤꯅ ꯐꯣꯡꯗꯣꯔꯛꯈꯤꯕꯗ ꯂꯩꯕꯥꯛ ꯑꯁꯤꯗ ꯂꯩꯔꯤꯕ ꯀꯔꯝꯕ ꯃꯤꯑꯣꯏꯕ ꯃꯔꯩꯕꯥꯛ ꯃꯔꯝꯗꯝꯕꯨ ꯇꯁꯦꯡꯅ ꯅꯨꯡꯁꯤꯕ ꯃꯤꯑꯣꯏꯁꯤꯡ ꯀꯅꯥ ꯀꯅꯥꯅꯣ ꯍꯥꯏꯕꯗꯨ ꯑꯩꯈꯣꯏꯅ ꯃꯌꯦꯛ ꯁꯦꯡꯅ ꯈꯪꯉꯤ꯫ ꯏꯟꯗꯤꯌꯥꯅ ꯅꯤꯡꯇꯝ ꯂꯥꯟꯒꯤ ꯈꯣꯡꯖꯪ ꯆꯪꯁꯤꯜꯂꯛꯄ ꯃꯇꯝꯗ ꯂꯝꯗꯝ ꯑꯁꯤꯗ ꯄꯥꯎꯆꯦꯁꯤꯡꯅ ꯂꯧꯈꯤꯕ ꯊꯧꯗꯥꯡ ꯑꯗꯨꯛꯀꯤ ꯃꯇꯤꯛ ꯆꯥꯎꯏ꯫ ꯅꯤꯡꯇꯝ ꯂꯥꯟ ꯑꯗꯨꯒꯤ ꯂꯝꯖꯤꯡ ꯃꯩꯔꯥ ꯑꯁꯤ ꯄꯥꯎꯆꯦꯁꯤꯡꯗ ꯑꯣꯏꯈꯤꯕꯅꯤ ꯍꯥꯏꯕ ꯌꯥꯏ꯫ ꯃꯈꯣꯏꯅ ꯃꯈꯣꯏꯒꯤ ꯊꯧꯗꯣꯛ ꯋꯥꯊꯣꯛꯁꯤꯡ ꯃꯗꯨꯒꯤꯗꯃꯛꯇ ꯅꯤꯡꯁꯤꯡ ꯀꯨꯝꯑꯣꯟ ꯄꯥꯡꯊꯣꯛꯇꯨꯅ ꯍꯔꯥꯎ ꯇꯌꯥꯝꯕ ꯐꯣꯡꯗꯣꯛꯆꯕꯗꯤ ꯑꯀꯥꯏꯕ ꯂꯩꯇꯦ꯫ ꯑꯗꯨꯒ ꯀꯔꯤ ꯃꯔꯝꯒꯤꯗꯃꯛꯇ ꯕꯤꯖꯦꯄꯤꯒꯤ ꯄꯣꯂꯤꯇꯤꯀꯦꯜ ꯑꯦꯖꯦꯟꯗꯥꯗ ꯑꯩꯈꯣꯏꯅ ꯁꯔꯨꯛ ꯌꯥꯒꯗꯧꯔꯤꯕꯅꯣ ꯍꯥꯏꯅ ꯄꯥꯎꯈꯨꯝꯂꯛꯈꯤ ꯍꯥꯏꯔꯦ꯫ ꯃꯍꯥꯛꯅ ꯃꯈꯥ ꯇꯥꯅ ꯐꯣꯡꯗꯣꯔꯛꯄꯗ ꯕꯤꯖꯦꯄꯤꯅ ꯈꯥꯗꯤꯒꯤ ꯊꯕꯛꯁꯤꯡ ꯄꯨꯝꯂꯣꯏ ꯂꯣꯏꯁꯤꯟꯈ꯭ꯔꯦ꯫ ꯉꯁꯤꯒꯤ ꯏꯟꯗꯤꯌꯥꯒꯤ ꯃꯆꯨ ꯑꯍꯨꯝꯒꯤ ꯅꯦꯁꯅꯦꯜ ꯐ꯭ꯂꯦꯒꯁꯤꯡ ꯑꯁꯤ ꯆꯤꯅꯥꯗꯒꯤ ꯄꯨꯁꯤꯜꯂꯛꯄ ꯉꯥꯛꯇꯅꯤ꯫ ꯃꯁꯤꯗ ꯅꯠꯇꯅ ꯃꯈꯣꯏꯅ ꯅꯦꯁꯅꯦꯜ ꯐ꯭ꯂꯦꯒ ꯑꯁꯤꯒꯤ ꯐ꯭ꯂꯦꯒ ꯀꯣꯗꯁꯨ ꯍꯣꯡꯗꯣꯛꯈ꯭ꯔꯦ꯫ ꯃꯈꯣꯏꯅ ꯂꯩꯉꯥꯛ ꯄꯥꯜꯂꯤꯕ ꯂꯩꯉꯥꯛ ꯑꯁꯤ ꯄꯣꯂꯤꯇꯤꯀꯦꯜ ꯑꯦꯛꯇꯤꯚꯤꯇꯤꯁꯤꯡ ꯎꯠꯅꯅꯕ ꯁꯥꯏꯟ ꯕꯣꯔꯗ ꯑꯃꯒꯨꯝ ꯁꯤꯖꯤꯟꯅꯔꯤ ꯍꯥꯏꯅꯁꯨ ꯑꯙꯤꯔ ꯔꯟꯖꯟ ꯆꯧꯙꯨꯔꯤꯅ ꯃꯈꯥ ꯇꯥꯅ ꯐꯣꯡꯗꯣꯔꯛꯂꯤ꯫ ꯏꯟꯗꯤꯌꯥ ꯇꯨꯗꯦ ꯗꯦꯜꯍꯤꯅ ꯑꯦꯑꯥꯏꯁꯤꯁꯤꯒꯤ ꯃꯦꯗꯤꯌꯥ ꯗꯤꯄꯥꯔꯠꯃꯦꯟꯠꯀꯤ ꯍꯦꯗ ꯑꯣꯏꯔꯤꯕ ꯄꯋꯟ ꯈꯦꯔꯥꯒ ꯑꯈꯟꯅꯅ ꯎꯅꯗꯨꯅ ꯋꯥꯔꯤ ꯁꯥꯕ ꯃꯇꯝꯗꯁꯨ ꯈꯦꯔꯥꯅ BJPꯅ ꯁꯤꯟꯗꯨꯅ ꯆꯠꯂꯤꯕ ꯇꯤꯔꯪꯒꯥ ꯔꯦꯂꯤꯗ ꯀꯣꯡꯒ꯭ꯔꯦꯁꯅ ꯀꯩꯗꯧꯅꯨꯡꯗ ꯁꯔꯨꯛ ꯌꯥꯔꯣꯏ ꯍꯥꯏꯕ ꯋꯥꯐꯝ ꯐꯣꯡꯗꯣꯔꯛꯈꯤ ꯍꯥꯏꯔꯤ꯫ ꯃꯇꯝ ꯑꯁꯤꯗ ꯀꯣꯡꯒ꯭ꯔꯦꯁꯀꯤ MP Rahul Gandhi ꯑꯃꯁꯨꯡ AICCꯒꯤ ꯖꯦꯅꯔꯦꯜ ꯁꯦꯀ꯭ꯔꯦꯇꯔꯤ ꯄ꯭ꯔꯤꯌꯥꯡꯀꯥ ꯒꯥꯟꯙꯤꯒꯤ ꯃꯈꯣꯏꯒꯤ ꯇ꯭ꯋꯤꯇꯔꯗ ꯏꯟꯗꯤꯌꯥꯒꯤ ꯑꯍꯥꯟꯕ ꯄ꯭ꯔꯥꯏꯝ ꯃꯤꯅꯤꯁꯇꯔ ꯑꯣꯏꯔꯝꯕ ꯄꯟꯗꯤꯠ ꯖꯋꯥꯍꯔꯂꯥꯜ ꯅꯦꯍꯔꯨꯒꯤ ꯐꯣꯇꯣ ꯊꯥꯒꯠꯂꯛꯈꯤ ꯍꯥꯏꯔꯤ꯫ ꯇ꯭ꯋꯤꯇꯔ ꯑꯗꯨꯗ ꯔꯥꯍꯨꯜ ꯒꯥꯟꯙꯤꯅ ꯐꯣꯡꯗꯣꯔꯛꯄꯗ, ꯑꯩꯈꯣꯏꯒꯤ ꯃꯆꯨ ꯑꯍꯨꯝꯒꯤ ꯐꯤꯔꯥꯜ ꯑꯁꯤ ꯂꯩꯕꯥꯛ ꯑꯁꯤꯒꯤ ꯏꯖꯠ ꯑꯃꯗꯤ ꯁꯛꯇꯝ ꯇꯥꯛꯄ ꯐꯤꯔꯥꯜ ꯑꯃꯅꯤ꯫ ꯐꯤꯔꯥꯜ ꯑꯁꯤ ꯏꯟꯗꯤꯌꯥꯗ ꯂꯩꯔꯤꯕ ꯃꯤꯄꯨꯝ ꯈꯨꯗꯤꯡꯃꯛꯀꯤ ꯊꯃꯣꯏꯗ ꯂꯥꯠꯇꯨꯅ ꯂꯩꯔꯤꯕꯅꯤ ꯍꯥꯏꯕ ꯋꯥꯐꯝ ꯏꯔꯛꯈꯤ꯫ ꯉꯁꯤꯒꯤ ꯊꯧꯗꯣꯛ ꯑꯁꯤꯒꯤ ꯃꯥꯡ ꯑꯣꯏꯅꯅ ꯚꯥꯔꯇꯤꯌ ꯖꯅꯇꯥ ꯄꯥꯔꯇꯤꯒꯤ ꯄ꯭ꯔꯦꯁꯤꯗꯦꯟꯠ JP ꯅꯗꯥꯅ ꯉꯔꯥꯡ ꯂꯩꯕꯥꯛꯄꯣꯛꯄ ꯅꯨꯃꯤꯠꯇ BJP parliamentary ꯄꯥꯔꯇꯤꯒꯤ ꯃꯤꯐꯝ ꯑꯃ ꯀꯧꯕꯒ ꯂꯣꯏꯅꯅ ꯂꯣꯛ ꯁꯚꯥꯒꯤ MPꯁꯤꯡꯗ ꯃꯈꯣꯏ ꯃꯈꯣꯏꯒꯤ ꯌꯨꯝꯁꯤꯡ ꯌꯥꯎꯅ ꯂꯩꯕꯥꯛ ꯑꯁꯤꯒꯤ ꯌꯨꯝꯊꯣꯡ ꯈꯨꯗꯤꯡꯃꯛꯇ ꯃꯆꯨ ꯑꯍꯨꯝꯒꯤ ꯐꯤꯔꯥꯜ ꯊꯦꯠꯅꯅꯕ ꯋꯥꯐꯝꯁꯤꯡ ꯊꯝꯈꯤꯕꯅꯤ꯫ ꯅꯨꯃꯤꯠ ꯑꯗꯨꯗ ꯅꯗꯥꯅ MPꯁꯤꯡꯗ ꯔꯦꯗ ꯐꯣꯔꯠꯇꯒꯤ ꯑꯌꯨꯛꯀꯤ ꯄꯨꯡ 8:30ꯗꯒꯤ ꯄꯥꯔꯂꯤꯌꯥꯃꯦꯟꯠ ꯐꯥꯎꯕ ꯃꯣꯇꯣꯔ ꯁꯥꯏꯀꯜꯗ ꯇꯤꯔꯪꯒꯥ ꯖꯇ꯭ꯔꯥ ꯆꯠꯅꯅꯕ ꯑꯀꯟꯕ ꯋꯥꯐꯝ ꯐꯣꯡꯗꯣꯔꯛꯈꯤꯕꯅꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯕꯪꯒ꯭ꯂꯥꯗꯦꯁ, ꯃ꯭ꯌꯥꯟꯃꯥꯔꯗꯒꯤ ꯃꯤꯑꯣꯏ ꯀꯌꯥ ꯃꯅꯤꯄꯨꯔꯗ ꯆꯪꯁꯤꯜꯂꯛꯂꯤꯕ ꯑꯁꯤ ꯂꯩꯉꯥꯛꯅ ꯆꯞ ꯆꯥꯅ ꯆꯦꯛ ꯇꯧꯍꯧꯕ ꯆꯨꯝꯒꯅꯤ, ꯔꯟꯖꯤꯠ꯫ ꯌꯦꯜꯍꯧꯃꯤ ꯅꯠꯇꯕ ꯕꯪꯒ꯭ꯂꯥꯗꯦꯁꯤ ꯑꯃꯗꯤ ꯃ꯭ꯌꯥꯟꯃꯥꯔꯤꯁ ꯀꯌꯥ ꯃꯅꯤꯄꯨꯔꯗ ꯏꯁꯤꯡ ꯏꯆꯥꯎꯒꯨꯝ ꯍꯦꯟꯒꯠꯂꯛꯂꯤꯕ ꯑꯁꯤ ꯃꯅꯤꯄꯨꯔ ꯂꯩꯉꯥꯛꯅ ꯃꯇꯝ ꯆꯥꯅ ꯆꯞ ꯆꯥꯅ ꯆꯦꯛ ꯇꯧꯍꯧꯕ ꯆꯨꯝꯒꯅꯤ ꯍꯥꯏꯅ ꯆꯨꯔꯨ ꯀꯦꯟꯗ꯭ꯔꯒꯤ MLA K ꯔꯟꯖꯤꯠꯅ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯐꯝꯒꯤ ꯋꯥꯍꯪ ꯄꯥꯎꯈꯨꯝ ꯃꯇꯝꯗ ꯍꯥꯎꯁꯀꯤ ꯃꯦꯝꯕꯔꯁꯤꯡꯒꯤ ꯄꯨꯛꯅꯤꯡ ꯆꯤꯡꯁꯤꯟꯗꯨꯅ ꯐꯣꯡꯗꯣꯛꯈ꯭ꯔꯦ꯫ ꯀꯦ ꯔꯟꯖꯤꯠꯅ ꯋꯥꯍꯪ ꯀꯌꯥ ꯄꯨꯈꯠꯂꯗꯨꯅ ꯅꯧꯅ ꯃꯅꯤꯄꯨꯔꯗ ꯈꯨꯜ 55 ꯅꯧꯅ ꯁꯦꯝꯂꯒ ꯑꯦꯄ꯭ꯂꯤꯀꯦꯁꯟ ꯊꯥꯒꯠꯂꯒꯦ ꯍꯥꯏꯕ ꯇꯥꯏ꯫ ꯃꯈꯣꯏꯁꯤꯡ ꯑꯗꯨ ꯀꯔꯝ ꯀꯔꯝꯕ ꯗꯤꯁꯇ꯭ꯔꯤꯛꯇꯒꯤꯅꯣ ꯂꯤꯁ ꯑꯃ ꯄꯤꯕꯤꯌꯨ꯫ ꯌꯨꯝ ꯃꯔꯤ ꯃꯉꯥ ꯆꯣꯡꯊꯣꯛꯂꯒ ꯈꯨꯜ ꯑꯃ ꯍꯦꯛꯇ ꯑꯣꯏꯕ ꯌꯥꯕ꯭ꯔꯥ? ꯑꯥꯙꯥꯔ ꯂꯤꯡꯛꯅꯆꯤꯡꯕ ꯅꯤꯡꯊꯤꯅ ꯇꯧꯍꯧꯕ ꯆꯨꯝꯒꯅꯤ꯫ ꯃꯤꯅꯤꯁꯇꯔꯅ ꯆꯞ ꯆꯥꯅ ꯂꯩꯕꯥꯛꯀꯤ ꯌꯦꯡꯂꯒ ꯄꯥꯎꯈꯨꯝ ꯄꯤꯕꯤꯌꯨ ꯍꯥꯏꯈꯤ꯫ MLAꯒꯤ ꯋꯥꯍꯪ ꯑꯗꯨꯒꯤ ꯄꯥꯎꯈꯨꯝ ꯄꯤꯔꯗꯨꯅ ꯍꯥꯎꯁꯀꯤ ꯂꯤꯗꯔꯁꯨ ꯑꯣꯏꯔꯤꯕ ꯆꯤꯐ ꯃꯤꯅꯤꯁꯇꯔ ꯅꯣꯡꯊꯣꯝꯕꯝ ꯕꯤꯔꯦꯟ ꯍꯥꯏ, ꯔꯦꯚꯤꯅ꯭ꯌꯨ ꯗꯤꯄꯥꯔꯠꯃꯦꯟꯠ ꯔꯦꯀꯣꯔꯗ ꯃꯇꯨꯡ ꯏꯟꯅ ꯃꯅꯤꯄꯨꯔꯗ ꯈꯨꯜ 2743 ꯂꯩꯔꯤ꯫ ꯆꯨꯝꯃꯤ, ꯅꯧꯅ ꯈꯨꯜ 55 ꯁꯦꯝꯒꯦ ꯍꯥꯏꯗꯨꯅ ꯑꯦꯄ꯭ꯂꯤꯀꯦꯁꯟ ꯊꯥꯔꯛꯄ ꯂꯩ꯫ ꯆꯨꯔꯆꯥꯟꯄꯨꯔ, ꯇꯃꯦꯡꯂꯣꯡ, ꯁꯦꯅꯥꯄꯇꯤ ꯑꯃꯗꯤ ꯇꯦꯡꯅꯧꯄꯜꯗꯅꯤ꯫ MLAꯅ ꯁꯄ꯭ꯂꯤꯃꯦꯟꯇꯔꯤ ꯋꯥꯍꯪ ꯍꯪꯂꯗꯨꯅ ꯃꯅꯤꯄꯨꯔꯗ ꯆꯞ ꯆꯥꯅ ꯁꯤꯁꯇꯦꯝ ꯑꯃ ꯊꯝꯍꯧꯗ꯭ꯔꯕꯗꯤ ꯌꯦꯜꯍꯧꯃꯤꯁꯤꯡ ꯑꯁꯤ ꯃꯨꯠꯈꯤꯕ ꯌꯥꯅ ꯂꯩꯔꯛꯀꯅꯤ꯫ ꯌꯦꯜꯍꯧꯃꯤ ꯀꯟꯕ ꯋꯥꯔꯛꯀꯅꯤ꯫ ꯃꯁꯤꯒꯤ ꯆꯦꯛꯁꯤꯟ ꯊꯧꯔꯥꯡꯒꯤꯗꯃꯛꯇ ꯉꯁꯤꯒꯤ ꯑꯦꯁꯦꯝꯕ꯭ꯂꯤ ꯃꯤꯐꯝꯗ ꯋꯥꯍꯪꯁꯤꯡ ꯑꯁꯤ ꯄꯨꯈꯠꯄꯅꯤ ꯍꯥꯏꯈꯤ꯫ ꯆꯤꯐ ꯃꯤꯅꯤꯁꯇꯔꯅ ꯃꯈꯥ ꯇꯥꯔꯗꯨꯅ ꯍꯥꯏ, ꯑꯩꯈꯣꯏꯒꯤꯗꯤ ꯍꯥꯟꯅꯗꯒꯤ ꯑꯁꯣꯏꯕ ꯀꯌꯥ ꯂꯩꯔꯝꯈꯤ꯫ ꯔꯦꯚꯤꯅ꯭ꯌꯨ ꯗꯤꯄꯥꯔꯠꯃꯦꯟꯠꯅꯆꯤꯡꯕ ꯀꯌꯥꯒꯤ ꯑꯣꯐꯤꯁꯥꯔꯁꯤꯡ ꯀꯌꯥꯅ ꯈꯨꯜ ꯍꯦꯛꯇ ꯄꯤꯊꯣꯛꯂꯒ ꯄꯤꯊꯣꯛꯂꯝꯕ ꯂꯩ꯫ CCꯄꯨꯔꯗ ꯐꯥꯎꯕ ꯐꯣꯔꯦꯁꯠ ꯑꯣꯐꯤꯁꯥꯔ ꯑꯃꯅ ꯂꯝ ꯄꯤꯊꯣꯛꯂꯝꯕꯒꯤ ꯐꯥꯕ ꯂꯩꯈ꯭ꯔꯕꯅꯤ꯫ ꯑꯣꯐꯤꯁꯥꯔꯁꯤꯡ ꯆꯦꯛꯁꯤꯟꯕꯤꯌꯨ, ꯂꯩꯉꯥꯛꯀꯤ ꯑꯌꯥꯕ ꯌꯥꯎꯗꯅ ꯊꯕꯛ ꯇꯧꯕꯤꯒꯅꯨ꯫ ꯌꯨꯝ ꯃꯔꯤ ꯃꯉꯥ ꯊꯣꯛꯂꯒ ꯈꯨꯜ ꯑꯃ ꯍꯦꯛꯇ ꯁꯦꯝꯕ ꯌꯥꯗꯦ꯫ MLA ꯖꯣꯏꯀꯤꯁꯟꯅ ꯍꯪꯂꯛꯄ ꯋꯥꯍꯪ ꯑꯃꯒꯤ ꯄꯥꯎꯈꯨꯝ ꯄꯤꯔꯗꯨꯅ ꯇ꯭ꯔꯥꯏꯕꯦꯜ ꯑꯦꯐꯤꯌꯔꯁ ꯑꯦꯟ ꯍꯤꯜꯁꯀꯤ ꯃꯤꯅꯤꯁꯇꯔ ꯂꯦꯠꯄꯥꯎ ꯍꯥꯎꯀꯤꯞꯅ ꯇ꯭ꯔꯥꯏꯕꯦꯜ ꯑꯦꯔꯤꯌꯥꯗ ꯊꯥꯗꯈꯤꯕ ꯁꯦꯟꯐꯝꯁꯤꯡ ꯃꯥꯡꯒꯗꯕ ꯂꯩꯇꯦ, ꯃꯈꯥ ꯂꯦꯝꯍꯧꯕꯁꯤꯡ ꯅꯤꯡꯊꯤꯅ ꯁꯤꯟꯅꯒꯅꯤ ꯍꯥꯏꯈꯤ꯫ ꯖꯦꯅꯤꯝꯁꯀꯤ MBBS seat 50 ꯍꯦꯟꯒꯠꯅꯕꯒꯤ infrastructure report ꯄꯤꯔꯛꯅꯅꯕ ꯈꯪꯍꯜꯂꯛꯈ꯭ꯔꯦ꯫ ꯃꯅꯤꯄꯨꯔꯒꯤ ꯑꯃꯠꯇ ꯉꯥꯏꯔꯕ ꯃꯦꯗꯤꯀꯦꯜ ꯀꯣꯂꯦꯖ ꯑꯣꯏꯔꯤꯕ Jawaharlal Nehru Institute of Medical Sciences, ꯖꯦꯅꯤꯝꯁꯀꯤ MBBS ꯇꯝꯕꯒꯤ ꯁꯤꯠ 100ꯗꯒꯤ 150ꯗ ꯍꯦꯟꯒꯠꯄꯤꯅꯅꯕ ꯃꯅꯤꯄꯨꯔ ꯂꯩꯉꯥꯛꯅ ꯅꯦꯁꯅꯦꯜ ꯃꯦꯗꯤꯀꯦꯜ ꯀꯃꯤꯁꯟꯗ ꯍꯥꯏꯖꯈꯤꯕ ꯃꯇꯨꯡ, ꯉꯁꯤ ꯀꯃꯤꯁꯟ ꯑꯁꯤꯒꯤ Medical Assessment and Rating Board, MARBꯅ institute ꯑꯁꯤꯒꯤ ꯏꯟꯐ꯭ꯔꯥꯁ꯭ꯇ꯭ꯔꯛꯆꯔꯁꯤꯡꯒꯤ ꯔꯤꯄꯣꯔꯠ ꯄꯤꯔꯛꯅꯅꯕ ꯖꯦꯅꯤꯝꯁꯀꯤ ꯗꯤꯟꯗ ꯑꯏꯕ ꯆꯦꯔꯣꯜ ꯄꯤꯗꯨꯅ ꯈꯪꯍꯜꯂꯛꯈ꯭ꯔꯦ꯫ ꯆꯦꯔꯣꯜ ꯑꯗꯨꯒꯤ ꯃꯇꯨꯡ ꯏꯟꯅ ꯆꯠꯂꯤꯕ ꯑꯦꯀꯥꯗꯃꯤꯛ ꯁꯦꯁꯟ 2022-23ꯗꯒꯤ ꯍꯧꯅ MBBS seat 50 ꯍꯦꯟꯒꯠꯅꯅꯕꯒꯤꯗꯃꯛ ꯃꯅꯤꯄꯨꯔ ꯌꯨꯅꯤꯚꯔꯁꯤꯇꯤꯒꯤ ꯃꯈꯥꯗ ꯂꯩꯕ ꯏꯟꯁꯇꯤꯇ꯭ꯌꯨꯁꯟ ꯑꯗꯨꯅ ꯏꯟꯐ꯭ꯔꯥꯁ꯭ꯇ꯭ꯔꯛꯆꯔ ꯔꯦꯀꯣꯔꯗꯁꯤꯡ ꯄꯤꯔꯛꯅꯅꯕ ꯈꯪꯍꯜꯂꯤ꯫ ꯏꯟꯁꯇꯤꯇ꯭ꯌꯨꯁꯟ ꯑꯗꯨꯗ ꯂꯩꯔꯤꯕ ꯃꯔꯨꯑꯣꯏꯕ ꯏꯟꯐ꯭ꯔꯥꯁ꯭ꯇ꯭ꯔꯛꯆꯔꯁꯤꯡ, teaching, non teaching staff, building, equipment ꯑꯃꯁꯨꯡ ꯍꯣꯁꯇꯦꯜ ꯑꯁꯤꯒꯤ ꯐꯤꯕꯝ ꯅꯦꯁꯅꯦꯜ ꯃꯦꯗꯤꯀꯦꯜ ꯀꯃꯤꯁꯟꯒꯤ ꯆꯠꯅ ꯀꯥꯡꯂꯣꯟ ꯃꯇꯨꯡ ꯏꯟꯅ ꯄꯤꯔꯛꯀꯗꯕꯅꯤ꯫ ꯆꯞ ꯆꯥꯕ ꯄꯥꯔꯃꯤꯁꯟ ꯂꯦꯇꯔ ꯑꯃ MARBꯗꯒꯤ ꯐꯪꯗ꯭ꯔꯤꯕ ꯐꯥꯎꯕ ꯍꯦꯟꯒꯠꯀꯗꯕ ꯁꯤꯠꯁꯤꯡ ꯑꯗꯨꯗ ꯃꯍꯩꯔꯣꯏꯁꯤꯡ ꯑꯦꯗꯃꯤꯁꯟ ꯇꯧꯍꯜꯂꯣꯏꯗꯕꯅꯤ꯫ ꯁ꯭ꯇꯦꯠ ꯂꯩꯉꯥꯛꯀꯤ ꯃꯈꯥꯗ ꯂꯩꯒꯗꯕ ꯃꯦꯗꯤꯀꯦꯜ ꯀꯣꯂꯦꯖ ꯑꯁꯤꯗ ꯁꯤꯠ ꯃꯁꯤꯡ ꯍꯦꯟꯒꯠꯄꯒꯤ ꯕꯦꯡꯛ ꯒꯔꯦꯟꯇꯤꯒꯤ ꯑꯀꯨꯞꯄ ꯔꯤꯄꯣꯔꯠ ꯀꯃꯤꯁꯟꯗ ꯄꯤꯔꯛꯀꯗꯕꯅꯤ꯫ ꯃꯦꯗꯤꯀꯦꯜ ꯀꯣꯂꯦꯖ ꯑꯗꯨꯅ ꯐꯪꯕ ꯇꯣꯉꯥꯟ ꯇꯣꯉꯥꯟꯕ ꯐꯟꯗꯁꯤꯡ ꯑꯃꯗꯤ ꯃꯅꯤꯄꯨꯔ ꯂꯩꯉꯥꯛꯀꯤ ꯕꯖꯦꯠꯇ ꯍꯥꯞꯄ ꯁꯦꯟꯐꯝꯁꯤꯡꯒꯤ ꯑꯀꯨꯞꯄ ꯔꯤꯄꯣꯔꯠꯁꯤꯡꯁꯨ ꯄꯤꯒꯗꯕꯅꯤ꯫ ꯃꯦꯗꯤꯀꯦꯜ ꯀꯣꯂꯦꯖ ꯏꯟꯁꯇꯤꯇ꯭ꯌꯨꯁꯟ ꯑꯁꯤꯒꯤ ꯑꯟꯗꯔ ꯒ꯭ꯔꯦꯖꯨꯋꯦꯠ ꯑꯃꯗꯤ ꯃꯗꯨꯒ ꯃꯥꯟꯅꯕ ꯑꯟꯗꯔ ꯒ꯭ꯔꯦꯖꯨꯋꯦꯠ ꯁꯦꯛꯁꯟꯒꯤ ꯃꯍꯩꯔꯣꯏꯁꯤꯡ, ꯃꯔꯨꯑꯣꯏꯅ ꯏꯟꯇꯔꯟ ꯇꯧꯔꯤꯕ ꯃꯍꯩꯔꯣꯏꯁꯤꯡꯗ ꯄꯤꯒꯗꯕ ꯁ꯭ꯇꯥꯏꯄꯦꯟꯒꯤ ꯑꯀꯨꯞꯄ ꯆꯠꯅ ꯀꯥꯡꯂꯣꯟꯁꯤꯡ ꯈꯪꯍꯜꯂꯛꯀꯗꯕꯅꯤ꯫ ꯀꯔꯤꯒꯨꯝꯕ ꯄꯤꯈꯠꯂꯛꯂꯤꯕ ꯋꯥꯔꯣꯜꯁꯤꯡ ꯑꯗꯨꯗ ꯑꯔꯥꯟꯕ ꯊꯦꯡꯅꯔꯕꯗꯤ Medical Assessment and Rating Boardꯅ seat ꯍꯦꯟꯒꯠꯄꯒꯤ permission ꯑꯗꯨ ꯀꯛꯊꯠꯄ ꯉꯝꯕꯒꯤ ꯍꯛ ꯂꯩ ꯍꯥꯏꯔꯤ꯫ ꯃꯦꯗꯤꯀꯦꯜ ꯀꯣꯂꯦꯖ ꯑꯗꯨꯗ ꯑꯦꯗꯃꯤꯁꯟ ꯇꯧꯈꯤꯕꯒꯤ ꯔꯤꯄꯣꯔꯠꯁꯤꯡꯁꯨ ꯑꯀꯛꯅꯕ ꯃꯇꯝꯒꯤ ꯃꯅꯨꯡꯗ ꯄꯤꯔꯛꯀꯗꯕꯅꯤ꯫ ꯀꯔꯤꯒꯨꯝꯕ ꯄꯤꯔꯛꯇꯕ ꯇꯥꯔꯕꯗꯤ ꯀꯃꯤꯁꯟꯅ ꯀꯣꯂꯦꯖ ꯑꯗꯨꯒꯤ ꯃꯊꯛꯇ ꯆꯞ ꯆꯥꯕ ꯊꯕꯛ ꯂꯧꯈꯠꯀꯅꯤ꯫ Medical Assessment and Rating Boardꯅ seat ꯃꯁꯤꯡ ꯍꯦꯟꯅ ꯂꯧꯁꯤꯟꯕ ꯅꯠꯇ꯭ꯔꯒꯅ ꯃꯤꯡ ꯆꯟꯕꯒꯤ ꯑꯀꯨꯞꯄ ꯋꯥꯔꯣꯜ, ꯕꯦꯡꯛ ꯒꯔꯦꯟꯇꯤ ꯑꯃꯗꯤ ꯑꯟꯗꯔꯇꯦꯀꯤꯡ ꯑꯦꯒ꯭ꯔꯤꯃꯦꯟꯠꯁꯤꯡ ꯆꯞ ꯆꯥꯅ ꯆꯠꯅ ꯀꯥꯡꯂꯣꯟꯒꯤ ꯃꯇꯨꯡ ꯏꯟꯅ ꯐꯪꯍꯟꯒꯗꯕꯅꯤ꯫ Medical Assessment and Rating Boardꯅ ꯆꯠꯂꯤꯕ ꯑꯦꯀꯥꯗꯃꯤꯛ ꯁꯦꯁꯟ 2022-2023ꯗ ꯁꯤꯠ ꯃꯁꯤꯡ ꯍꯦꯟꯒꯠꯄꯒꯤ ꯄꯥꯔꯃꯤꯁꯟ ꯑꯗꯨ ꯍꯥꯏꯔꯤꯕ ꯐꯤꯕꯝꯁꯤꯡ ꯑꯁꯤ ꯆꯞ ꯆꯥꯅ ꯈꯪꯂꯕ ꯃꯇꯨꯡ ꯆꯌꯣꯜ ꯑꯃꯒꯤ ꯃꯅꯨꯡꯗ ꯑꯦꯛꯁꯦꯞꯇꯦꯟꯁ ꯂꯦꯇꯔ ꯊꯥꯔꯛꯀꯅꯤ ꯍꯥꯏꯅ ꯃꯦꯗꯤꯀꯦꯜ ꯑꯦꯁꯦꯁꯃꯦꯟꯠ ꯔꯦꯇꯤꯡ ꯕꯣꯔꯗꯀꯤ ꯄ꯭ꯔꯦꯁꯅ ꯊꯥꯔꯛꯄ ꯆꯦꯔꯣꯜ ꯑꯃꯅ ꯈꯪꯍꯜꯂꯛꯂꯤ꯫ ꯃꯈꯥ ꯇꯥꯔꯛꯄ ꯑꯇꯣꯞꯄ ꯄꯥꯎꯗ, ꯂꯦꯟꯁ꯭ꯂꯥꯏꯗꯇ ꯑꯃ ꯁꯤꯔꯦ꯫ ꯎꯠꯇꯔꯈꯟꯗꯒꯤ ꯎꯠꯇꯔꯀꯥꯁꯤ ꯗꯤꯁꯇ꯭ꯔꯤꯛꯇ ꯂꯩꯕ ꯏꯟꯗꯤꯌꯥ ꯆꯥꯏꯅꯥ ꯉꯝꯈꯩꯒꯤ ꯃꯅꯥꯛꯇ ꯂꯦꯟꯁ꯭ꯂꯥꯏꯗ ꯑꯃ ꯊꯣꯛꯈ꯭ꯔꯕ ꯃꯇꯨꯡꯗ, ꯆꯤꯡ ꯑꯃꯒꯤ ꯃꯊꯛꯇꯒꯤ ꯅꯨꯡꯖꯥꯎ ꯑꯃ ꯑꯣꯟꯊꯔꯛꯇꯨꯅ ꯂꯥꯟꯃꯤ ꯄꯥꯔꯁꯟ ꯑꯃ ꯁꯤꯔꯦ, ꯑꯇꯣꯞꯄ ꯑꯃꯅ ꯑꯁꯣꯛ ꯑꯄꯟ ꯅꯪꯈ꯭ꯔꯦ ꯍꯥꯏꯅ ꯑꯣꯐꯤꯁꯤꯌꯦꯜ ꯑꯃꯅ ꯐꯣꯡꯗꯣꯔꯛꯂꯤ꯫ ꯂꯥꯟꯃꯤ ꯄꯥꯔꯁꯟꯁꯤꯡ ꯑꯗꯨ ꯅꯩꯂꯥꯡꯗꯒꯤ ꯍꯥꯔꯁꯤꯜ ꯇꯝꯅ ꯃꯈꯣꯡꯅ ꯂꯥꯛꯄ ꯃꯇꯝꯗ ꯅꯨꯡꯖꯥꯎ ꯑꯃꯅ ꯅꯟꯈꯤꯕꯅꯤ ꯍꯥꯏꯅ ꯗꯤꯁꯇ꯭ꯔꯤꯛ ꯗꯤꯖꯥꯁꯇꯔ ꯃꯦꯅꯦꯖꯃꯦꯟꯠ ꯑꯣꯐꯤꯁꯥꯔ ꯗꯦꯕꯦꯟꯗ꯭ꯔ ꯄꯠꯋꯥꯜꯅ ꯐꯣꯡꯗꯣꯛꯈꯤ꯫ ꯃꯈꯣꯏ ꯍꯥꯔꯁꯤꯜ ꯚꯦꯂꯤꯗ ꯂꯩꯕ ꯑꯥꯔꯃꯤꯒꯤ ꯌꯨꯅꯤꯠ ꯑꯃꯗ ꯄꯣꯁꯇꯤꯡ ꯇꯥꯕꯅꯤ꯫ ꯂꯥꯟꯃꯤ ꯁꯨꯈꯖꯤꯟꯗꯔ ꯁꯤꯡ, ꯆꯍꯤ 23, ꯅꯨꯡꯖꯥꯎ ꯑꯃꯅ ꯇꯥꯁꯤꯜꯂꯛꯂꯕ ꯃꯇꯨꯡꯗ ꯑꯔꯨꯕ ꯂꯣꯛꯆꯛ ꯑꯃꯗ ꯑꯃꯨꯛ ꯇꯥꯁꯤꯟꯗꯨꯅ ꯁꯤꯈꯤꯕꯅꯤ꯫ ꯑꯁꯣꯛ ꯑꯄꯟ ꯅꯪꯂꯕ ꯄꯥꯔꯁꯟ ꯑꯗꯨ ꯍꯣꯁꯄꯤꯇꯥꯂꯥꯏꯖ ꯇꯧꯈ꯭ꯔꯦ ꯍꯥꯏꯔꯤ꯫ ꯄꯣꯝꯂꯦꯟ ꯄꯥꯠꯀꯤ ꯁꯛꯇꯝ ꯃꯥꯡꯁꯤꯜꯂꯛꯂꯦ, ꯂꯩꯉꯥꯛꯅ ꯈꯨꯗꯛꯇ ꯃꯤꯠꯌꯦꯡ ꯆꯪꯕꯤꯌꯨ, ꯀꯃꯤꯇꯤ꯫ ꯃꯅꯤꯄꯨꯔꯒꯤ ꯄꯨꯋꯥꯔꯤꯒ ꯇꯠꯅ ꯊꯥꯅꯕ ꯌꯥꯗꯅ ꯂꯩꯔꯛꯂꯕ ꯄꯣꯝꯂꯦꯟ ꯄꯥꯠ ꯑꯁꯤ ꯉꯁꯤꯗꯤ ꯃꯥꯏꯀꯩ ꯀꯌꯥꯗꯒꯤ ꯆꯪꯁꯤꯜꯂꯛꯄ ꯂꯅꯥꯏ ꯃꯤꯑꯣꯏꯁꯤꯡꯅ ꯃꯁꯥ ꯃꯁꯥꯒꯤ ꯑꯣꯏꯖꯕ ꯊꯤꯗꯨꯅ ꯉꯥꯌꯣꯛꯐꯝ ꯀꯌꯥꯃꯔꯨꯝ ꯁꯦꯝꯒꯠꯅꯔꯛꯄꯗꯒꯤ ꯉꯁꯤꯗꯤ ꯄꯥꯠ ꯑꯁꯤꯒꯤ ꯃꯍꯧꯁꯥꯒꯤ ꯁꯛꯇꯝ ꯁꯥꯊꯤꯅ ꯁꯣꯛꯆꯤꯜꯂꯛꯂꯦ꯫ ꯅꯣꯡꯃ ꯅꯣꯡꯃꯒꯤ ꯄꯥꯠ ꯑꯁꯤꯒꯤ ꯏꯟꯚꯥꯏꯔꯟꯃꯦꯟꯠ ꯑꯃꯁꯨꯡ ꯏꯀꯣꯂꯣꯖꯤꯗ ꯑꯆꯧꯕ ꯆꯩꯊꯦꯡ ꯄꯤꯔꯛꯂꯤ ꯍꯥꯏꯅ ꯀꯛꯆꯤꯡ ꯈꯨꯅꯧ ꯗꯤꯕ꯭ꯂꯞꯃꯦꯟꯠ ꯀꯃꯤꯇꯤ, KKDCꯅ ꯁ꯭ꯇꯦꯠ ꯂꯩꯉꯥꯛꯀꯤ ꯄꯨꯛꯅꯤꯡ ꯆꯤꯡꯁꯤꯜꯂꯛꯂꯤ꯫ ꯉꯔꯥꯡ ꯑꯃꯁꯨꯡ ꯉꯁꯤ ꯄꯣꯝꯂꯦꯟ ꯄꯥꯠꯀꯤ ꯇꯣꯉꯥꯟ ꯇꯣꯉꯥꯟꯕ ꯃꯐꯝꯁꯤꯡꯗ ꯀꯃꯤꯇꯤ ꯑꯁꯤꯒꯤ ꯃꯦꯝꯕꯔꯁꯤꯡꯅ ꯄꯥꯎꯃꯤꯁꯤꯡꯒ ꯂꯣꯏꯅꯅ ꯀꯣꯏꯅ ꯆꯠꯇꯨꯅ ꯄꯥꯠ ꯑꯁꯤꯒꯤ ꯑꯣꯏꯔꯛꯂꯤꯕ ꯁꯛꯇꯝ ꯀꯨꯞꯅ ꯌꯦꯡꯃꯤꯟꯅꯈꯤ꯫ ꯈꯣꯡꯆꯠ ꯑꯗꯨꯒ ꯃꯔꯤ ꯂꯩꯅꯅ KKDCꯒꯤ ꯁꯦꯀ꯭ꯔꯦꯇꯔꯤ ꯑꯣꯏꯅ ꯂꯩꯔꯤꯕ ꯊꯤꯡꯅꯥꯝ ꯔꯤꯁꯤꯀꯦꯁꯅ ꯄꯥꯎꯃꯤꯁꯤꯡꯗ ꯐꯣꯡꯗꯣꯔꯛꯄꯗ, ꯃꯤꯌꯥꯝꯒꯤ ꯃꯤꯍꯨꯠ ꯑꯃ ꯑꯣꯏꯅ ꯂꯩꯔꯤꯕ ꯁꯨꯒꯅꯨ ACꯒꯤ MLA Kangujam ꯔꯥꯖꯦꯟꯅ ꯄꯥꯠ ꯑꯁꯤꯒꯤ ꯍꯧꯖꯤꯛ ꯑꯣꯏꯔꯛꯂꯤꯕ ꯄꯨꯛꯅꯤꯡ ꯅꯨꯡꯁꯤꯅꯤꯡꯉꯥꯏ ꯑꯣꯏꯔꯕ ꯁꯛꯇꯝꯒꯤ ꯃꯇꯥꯡꯗ ꯁ꯭ꯇꯦꯠ ꯂꯦꯖꯤꯁꯂꯦꯇꯤꯚ ꯑꯦꯁꯦꯝꯕ꯭ꯂꯤꯗ ꯄꯨꯈꯠꯇꯨꯅ ꯋꯥ ꯉꯥꯡꯈꯤꯕ ꯑꯃꯒꯤ ꯃꯇꯥꯡꯗ PYDO ꯀꯧꯕ ꯂꯨꯞ ꯑꯃꯅ ꯔꯥꯖꯅꯤꯇꯤꯒꯤ ꯏꯊꯤꯜ ꯆꯪꯕ ꯃꯑꯣꯡꯗ ꯑꯣꯟꯅ ꯇꯩꯅꯕ ꯋꯥꯐꯝꯁꯤꯡ ꯐꯣꯡꯗꯣꯔꯛꯈꯤꯕ ꯑꯁꯤ ꯈ꯭ꯋꯥꯏꯗꯒꯤ ꯂꯥꯏꯕꯛ ꯊꯤꯕꯅꯤ꯫ MLAꯅ ꯐꯣꯡꯗꯣꯛꯈꯤꯕ ꯑꯁꯦꯡꯕ ꯋꯥꯐꯝ ꯑꯗꯨꯕꯨ ꯅꯥꯊꯩꯗꯨꯅ ꯆꯠꯍꯟꯅꯅꯕ ꯔꯥꯖꯅꯤꯇꯤ ꯁꯥꯟꯅꯕ ꯃꯥꯟꯕ ꯃꯑꯣꯡꯗ ꯂꯝꯕꯤ ꯊꯤꯡꯕꯒꯤ ꯈꯣꯡꯖꯪ ꯑꯃ ꯂꯨꯞ ꯑꯁꯤꯅ ꯆꯪꯁꯤꯜꯂꯛꯂꯤꯕ ꯑꯁꯤ ꯈ꯭ꯋꯥꯏꯗꯒꯤ ꯂꯥꯏꯕꯛ ꯊꯤꯕꯅꯤ꯫ MLA K Ranjan ꯑꯦꯁꯦꯝꯕ꯭ꯂꯤꯗ ꯃꯅꯤꯄꯨꯔ ꯃꯤꯌꯥꯝꯕꯨ ꯌꯦꯡꯂꯒ ꯂꯣꯛꯇꯥꯛ ꯄꯥꯠ ꯀꯟꯅꯅꯕ ꯑꯃꯁꯨꯡ ꯄꯣꯝꯂꯦꯟ ꯄꯥꯠ ꯀꯟꯅꯅꯕ ꯃꯇꯥꯡꯗ ꯋꯥꯐꯝꯁꯤꯡ ꯐꯣꯡꯗꯣꯛꯈꯤꯕ ꯑꯗꯨꯒꯤꯗꯃꯛꯇ KKDCꯅ ꯏꯀꯥꯏ ꯈꯨꯝꯅꯕ ꯎꯠꯄꯒ ꯂꯣꯏꯅꯅ ꯊꯥꯒꯠꯄꯁꯨ ꯐꯣꯡꯗꯣꯔꯛꯂꯤ ꯍꯥꯏꯔꯤ꯫ ꯃꯤꯑꯣꯏꯕꯒꯤ ꯃꯤꯅꯨꯡꯁꯤ ꯌꯦꯡꯕꯤꯗꯨꯅ ꯀꯟꯇ꯭ꯔꯦꯛꯇꯔꯁꯤꯡꯒꯤ ꯄꯤꯐꯝ ꯊꯣꯛꯄ ꯁꯦꯟꯐꯝ ꯄꯤꯕꯤꯌꯨ꯫ ꯃꯤꯑꯣꯏꯕꯒꯤ ꯃꯤꯅꯨꯡꯁꯤ ꯌꯦꯡꯕꯤꯗꯨꯅ ꯀꯟꯇ꯭ꯔꯦꯛꯇꯔꯁꯤꯡꯒꯤ ꯄꯤꯐꯝ ꯊꯣꯛꯄ ꯁꯦꯟꯐꯝꯁꯤꯡ ꯄꯤꯕꯤꯌꯨ ꯍꯥꯏꯅ ꯀꯟꯇ꯭ꯔꯦꯛꯇꯔ ꯍꯥꯀꯤꯝ ꯑꯃꯗꯤ ꯃꯍꯥꯛꯀꯤ ꯊꯤꯀꯥꯗꯥꯔꯁꯤꯡꯅ ꯑꯄꯤꯜ ꯇꯧꯔꯛꯂꯤ꯫ ꯀꯨꯝꯁꯤꯡ 2007-8ꯒꯤ ꯃꯇꯝꯗ ꯃꯇꯝ ꯑꯗꯨꯒꯤ ꯃꯤꯅꯤꯁꯇꯔ ꯑꯣꯏꯔꯝꯕ MD ꯑꯂꯥꯎꯗꯤꯟꯒꯤ ꯃꯤꯠꯌꯦꯡ ꯃꯈꯥꯗ ꯍꯥꯇꯥ ꯃꯤꯅꯨꯊꯣꯡꯗ ꯂꯩꯕ ꯃꯥꯊꯣꯂꯃꯒꯤ ꯃꯨꯁꯂꯤꯝ ꯒꯔꯜꯁ ꯍꯣꯁꯇꯦꯜ ꯁꯥꯈꯤ꯫ ꯂꯨꯄꯥ ꯀ꯭ꯔꯣꯔ 2.5 ꯆꯪꯅ ꯁꯥꯕ ꯍꯣꯁꯇꯦꯜ ꯑꯗꯨ ꯃꯣꯏꯖꯤꯡꯗꯒꯤ ꯀꯟꯇ꯭ꯔꯦꯛꯇꯔ ꯍꯀꯤꯝ ꯑꯃꯗꯤ ꯃꯥꯒꯤ ꯊꯤꯀꯥꯗꯥꯔꯁꯤꯡꯅ ꯄꯨꯟꯅ ꯁꯥꯈꯤꯕꯅꯤ ꯍꯥꯏꯔꯤ꯫ ꯀꯨꯝꯁꯤꯡ 2010ꯒꯤ ꯅꯕꯦꯝꯕꯔ 12ꯗ ꯀꯣꯡꯒ꯭ꯔꯦꯁꯀꯤ ꯆꯦꯌꯔꯄꯔꯁꯟ ꯁꯣꯅꯤꯌꯥ ꯒꯥꯟꯙꯤ ꯂꯥꯛꯇꯨꯅ ꯁꯤꯇꯤ ꯀꯟꯚꯦꯟꯁꯟ ꯈ꯭ꯋꯥꯏꯔꯝꯕꯟ ꯀꯩꯊꯦꯜ ꯑꯃꯗꯤ ꯃꯤꯅꯤ ꯁꯦꯀ꯭ꯔꯦꯇꯔꯤꯌꯦꯠ ꯁꯪꯒꯥꯔꯝꯕ ꯃꯇꯝꯗ ꯍꯣꯇꯦꯜ ꯑꯁꯤꯁꯨ ꯁꯪꯒꯥꯕꯤꯔꯝꯈꯤ꯫ ꯆꯍꯤ 5-6ꯀꯤ ꯃꯇꯨꯡꯗ ꯃꯇꯝ ꯑꯗꯨꯒꯤ ꯄꯥꯔꯂꯥꯃꯦꯟꯠ ꯁꯦꯀ꯭ꯔꯦꯇꯔꯤ ꯑꯃꯤꯠ ꯁꯥꯍꯅ ꯃꯦꯝꯕꯔꯁꯤꯡꯗ ꯍꯣꯁꯇꯦꯜꯒꯤ ꯋꯥꯜ ꯐꯦꯟꯁꯤꯡ, ꯊꯣꯡ ꯊꯣꯡꯅꯥꯎ ꯁꯦꯝꯖꯤꯟꯅꯅꯕ ꯂꯨꯄꯥ ꯂꯥꯈ 37 ꯍꯥꯞꯂꯒ ꯊꯕꯛ ꯂꯣꯏꯁꯤꯟꯍꯟꯈꯤ꯫ ꯊꯕꯛꯁꯤꯡ ꯑꯁꯤꯗ ꯆꯪꯈꯤꯕ ꯁꯦꯜ ꯑꯃꯗꯤ ꯊꯕꯛꯀꯤ ꯕꯤꯜ ꯇꯥꯟꯅꯕ ꯆꯠꯄꯗ ꯍꯧꯖꯤꯛꯀꯤ ꯗꯤꯄꯥꯔꯠꯃꯦꯟꯠꯀꯤ ꯗꯤꯔꯦꯛꯇꯔꯅ ꯐꯖꯗꯕ ꯈꯣꯟꯗꯥꯗ ꯊꯕꯛ ꯑꯁꯤꯒꯤ ꯕꯤꯜ ꯍꯥꯞ ꯂꯧꯊꯣꯛꯈ꯭ꯔꯦ ꯍꯥꯏꯕ ꯋꯥꯐꯝ ꯐꯥꯎꯕ ꯁꯤꯟꯅꯔꯛꯈꯤ꯫ ꯃꯗꯨ ꯌꯥꯝꯅ ꯅꯨꯡꯉꯥꯏꯇꯕ ꯋꯥꯐꯝꯅꯤ꯫ ꯊꯕꯛ ꯑꯁꯤꯒꯤ ꯑꯄꯨꯟꯕ ꯕꯤꯜꯒꯤ ꯁꯦꯟꯐꯝ ꯂꯨꯄꯥ ꯀ꯭ꯔꯣꯔ 3.80ꯒꯤ ꯃꯅꯨꯡꯗ 2.10 ꯂꯧꯊꯣꯛꯂꯒ ꯍꯧꯖꯤꯛ ꯀ꯭ꯔꯣꯔ 1.53 ꯔꯣꯝ ꯄꯤꯊꯣꯛꯇꯅ ꯂꯩꯔꯤ꯫ ꯁꯦꯟꯐꯝꯁꯤꯡ ꯑꯁꯤ ꯍꯧꯖꯤꯛ ꯄꯥꯜꯂꯤꯕ ꯃꯤꯆꯪ ꯃꯤꯈꯥꯏ ꯅꯥꯏꯗꯕ ꯂꯥꯏꯔꯕꯁꯤꯡꯕꯨ ꯆꯥꯎꯈꯠꯄꯤꯕ BJP ꯂꯩꯉꯥꯛꯅ ꯃꯤꯠꯌꯦꯡ ꯆꯪꯕꯤꯗꯨꯅ ꯑꯊꯨꯕ ꯃꯇꯝꯗ ꯀꯟꯇ꯭ꯔꯦꯛꯇꯔ ꯍꯀꯤꯝ ꯑꯃꯗꯤ ꯃꯍꯥꯛꯀ ꯊꯕꯛ ꯁꯨꯃꯤꯟꯅꯕ ꯀꯟꯇ꯭ꯔꯦꯛꯇꯔꯁꯤꯡꯗ ꯄꯤꯕꯤꯗꯨꯅ ꯑꯩꯈꯣꯏꯒꯤ ꯑꯋꯥꯕ ꯑꯁꯤ ꯀꯣꯛꯍꯟꯕꯤꯌꯨ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫